ꯍꯧꯖꯤꯛ ꯑꯩꯈꯣꯏꯒꯤ ꯗꯤꯇꯔꯃꯤꯅꯦꯟꯒꯤ ꯃꯔꯤꯁꯨꯕ ꯄꯥꯔꯠ ꯇꯧꯈ꯭ꯔ ꯃꯇꯨꯡꯗ ꯃꯉꯥꯁꯨꯕ ꯄꯥꯔꯠꯇ ꯇꯧꯒꯗꯧꯔꯤꯁꯤ ꯉꯔꯥꯡꯒꯤ ꯇꯧꯈꯤꯕ ꯃꯥꯏꯅꯔ ꯑꯦꯟ ꯀꯣꯐꯦꯛꯇꯔ ꯍꯥꯏꯔꯤꯕ ꯑꯩꯈꯣꯏ ꯇꯝꯈꯤꯕ ꯇꯣꯄꯤꯛ ꯃꯆꯥ ꯑꯅꯤꯈꯛ ꯇꯝꯈꯤꯕꯗꯣ, ꯃꯗꯨꯒ ꯃꯔꯤ ꯂꯩꯅꯕ ꯄꯣꯠ ꯑꯣꯏꯗꯣꯏꯅꯦꯀꯣ꯫ ꯍꯧꯖꯤꯛꯁꯤ ꯉꯁꯤ ꯏꯍꯥꯟ ꯍꯥꯟꯕ ꯇꯣꯄꯤꯛ ꯍꯥꯏꯇꯥꯔꯦ, ꯃꯁꯤꯁꯦ ꯑꯩꯈꯣꯏꯅ adjoint of a matrix, matrix ꯑꯃꯒꯤ ꯑꯦꯗꯖꯣꯏꯟꯁꯤ ꯀꯔꯤꯅꯣ ꯍꯥꯏꯕꯁꯦ ꯌꯦꯡꯁꯦꯕꯀꯣ꯫ ꯌꯦꯡꯁꯦ, ꯃꯦꯇ꯭ꯔꯤꯛꯁ ꯑꯃꯒꯤ ꯑꯦꯗꯖꯣꯏꯟ ꯍꯥꯏꯕꯁꯤ ꯀꯔꯤꯅꯣ? ꯃꯁꯤꯁꯦ ꯀꯃꯥꯏꯅ ꯇꯧꯏ ꯍꯥꯏꯕ ꯃꯇꯝꯗ, ꯖꯦꯅꯔꯦꯜꯂꯤ ꯗꯦꯐꯤꯅꯤꯁꯟꯗ ꯀꯃꯥꯏꯅ ꯇꯧꯏ ꯍꯥꯏꯕ ꯃꯇꯝꯗ, ꯑꯩꯈꯣꯏꯅ A ꯍꯥꯏꯅ ꯃꯦꯇ꯭ꯔꯤꯛꯁ ꯑꯃꯈꯛ ꯂꯩꯔꯕ, ꯃꯥꯁꯦ ꯑꯩꯈꯣꯏꯅ AIJ ꯅ ꯔꯤꯄ꯭ꯔꯖꯦꯟ ꯇꯧꯔꯁꯦ꯫ ꯃꯥꯁꯦ ꯑꯣꯔꯗꯔꯁꯦ m ꯕꯥꯏ n ꯅꯦꯕ꯫ ꯃꯁꯤꯒꯤ ꯑꯦꯗꯖꯣꯏꯟꯁꯤ ꯀꯃꯥꯏꯅ ꯇꯧꯅꯤ ꯍꯥꯏꯕ ꯃꯇꯝꯗ, ꯁꯤꯒꯤ ꯃꯦꯇ꯭ꯔꯤꯛꯁꯁꯤꯗ ꯂꯩꯔꯤꯕ ꯏꯂꯤꯃꯦꯟ ꯈꯨꯗꯤꯡꯃꯛꯁꯤꯒꯤ ꯑꯩꯈꯣꯏꯅ ꯉꯔꯥꯡ ꯇꯝꯈꯤꯕꯗꯣ ꯀꯣꯐꯦꯛꯇꯔ ꯑꯃꯃꯝ ꯂꯣꯏ ꯂꯩꯒꯅꯤ ꯍꯥꯏꯕꯅꯤ꯫ ꯌꯥꯏꯀꯣ ꯁꯦ? ꯃꯗꯨꯒꯤ ꯍꯥꯏꯗꯤ ꯁꯤꯒꯤ AIJ ꯍꯥꯏꯔꯤꯕ ꯃꯦꯇ꯭ꯔꯤꯛꯁꯁꯤꯒꯤ ꯃꯥꯒꯤ ꯀꯔꯤ ꯀꯣꯐꯦꯛꯇꯔꯁꯦ ꯀꯦꯄꯤꯇꯦꯜ AIJ ꯅ ꯃꯍꯨꯠ ꯁꯤꯜꯂꯁꯦꯕ꯫ ꯑꯗꯨꯗꯤ ꯁꯤꯒꯤ ꯃꯦꯇ꯭ꯔꯤꯛꯁꯁꯤꯒꯤ ꯂꯩꯔꯤꯕ ꯏꯂꯤꯃꯦꯟꯁꯤꯡꯁꯤꯅ ꯁꯦꯝꯕ, ꯀꯣꯐꯦꯛꯇꯔꯁꯤꯡꯗꯨꯅ ꯁꯦꯝꯕ ꯑꯅꯗꯔ ꯃꯦꯇ꯭ꯔꯤꯛꯁ ꯑꯃ ꯂꯩꯕꯁꯨ ꯌꯥꯕ꯭ꯔꯥ ꯌꯥꯗꯕ꯭ꯔꯥ? ꯌꯥꯏ, ꯀꯩꯁꯨ ꯀꯥꯏꯗꯦ꯫ ꯌꯥꯔꯦꯀꯣ? ꯃꯥꯁꯨ ꯑꯣꯔꯗꯔ ꯀꯌꯥ ꯑꯗꯨꯝ ꯑꯣꯏꯅꯤ? m ꯕꯥꯏ n ꯑꯗꯨꯝ ꯑꯣꯏꯅꯦꯕ꯫ ꯌꯥꯔꯦꯀꯣ ꯁꯦ? ꯃꯥꯅ ꯍꯥꯏꯔꯤꯁꯦ, ꯑꯦꯗꯖꯣꯏꯟꯗꯤ ꯀꯩꯅꯣ ꯍꯥꯏꯇꯥꯔꯒꯗꯤ, ꯂꯩꯔꯤꯕ ꯃꯦꯇ꯭ꯔꯤꯛꯁꯇꯨꯒꯤ ꯀꯣꯐꯦꯛꯇꯔꯁꯤꯡꯗꯨꯅ ꯁꯦꯝꯕ ꯑꯅꯗꯔ ꯃꯦꯇ꯭ꯔꯤꯛꯁ ꯑꯃ ꯂꯩꯔꯦ꯫ ꯌꯥꯔꯦꯀꯣ ꯁꯦ? ꯍꯥꯏꯔꯤꯕ ꯑꯅꯗꯔ ꯃꯦꯇ꯭ꯔꯤꯛꯁꯁꯤꯒꯤ ꯀꯩꯅꯦ ꯍꯥꯏꯕ? ꯇ꯭ꯔꯥꯟꯁꯄꯣꯁ ꯑꯣꯐ ꯀꯅꯥ? B꯫ Another ꯃꯦꯇ꯭ꯔꯤꯛꯁꯇꯨꯅ B ꯍꯥꯏꯅ ꯊꯣꯟꯕꯅꯦꯀꯣ꯫ ꯑꯦꯗꯖꯣꯏꯟꯁꯤꯡꯗꯨꯅ ꯁꯦꯝꯕ ꯃꯦꯇ꯭ꯔꯤꯛꯁꯇꯨꯒꯤ ꯀꯩꯅꯦꯕ? ꯇ꯭ꯔꯥꯟꯁꯄꯣꯁꯅꯦꯕ꯫ ꯇ꯭ꯔꯥꯟꯁꯄꯣꯁ ꯇꯧꯕ ꯍꯥꯏꯕꯗꯤ ꯑꯩꯈꯣꯏ ꯃꯃꯥꯡꯒꯤ ꯄꯥꯔꯠꯁꯤꯡꯗ ꯌꯥꯎꯈ꯭ꯔꯦ꯫ ꯌꯥꯔꯦꯀꯣ ꯁꯦ? ꯔꯣꯒ ꯀꯂꯝꯒ ꯏꯟꯇꯔꯆꯦꯟꯖ ꯇꯧꯕ ꯍꯥꯏꯕ꯫ ꯌꯥꯔꯦꯀꯣ? ꯍꯥꯏꯅꯤꯡꯉꯤꯁꯤ ꯌꯦꯡꯁꯦ꯫ A ꯍꯥꯏꯔꯤꯕ ꯃꯦꯇ꯭ꯔꯤꯛꯁꯁꯤꯒꯤ ꯑꯦꯗꯖꯣꯏꯟꯁꯤ ꯀꯃꯥꯏꯅ ꯇꯧꯋꯦ ꯍꯥꯏꯕ? ꯃꯥꯒꯤ ꯀꯣꯐꯦꯛꯇꯔꯁꯤꯡꯗꯨꯅ ꯁꯦꯝꯕ ꯃꯦꯇ꯭ꯔꯤꯛꯁ, ꯑꯅꯗꯔ ꯃꯦꯇ꯭ꯔꯤꯛꯁꯇꯣ, ꯃꯗꯨꯒꯤ ꯀꯩꯅꯦꯕ? ꯇ꯭ꯔꯥꯟꯁꯄꯣꯁꯅꯦꯕ ꯑꯩꯈꯣꯏꯅ ꯑꯦꯗꯖꯣꯏꯟ ꯍꯥꯏꯔꯤꯁꯦ꯫ ꯌꯥꯔꯦꯀꯣ ꯁꯦ? ꯑꯗꯣ ꯃꯥꯁꯦ ꯁꯤꯝꯕꯣꯂꯤꯀꯦꯂꯤ ꯀꯃꯥꯏꯅ ꯃꯍꯨꯠ ꯁꯤꯜꯂꯦ ꯍꯥꯏꯕ ꯃꯇꯝꯗ, ADJ ꯏꯔꯒ ꯀꯦꯄꯤꯇꯦꯜ A ꯁꯨꯃꯥꯏꯅ, ꯍꯥꯏꯗꯤ A ꯁꯤꯒꯤ ꯀꯩꯅꯤ ꯍꯥꯏꯔꯤꯕ? ꯑꯦꯗꯖꯣꯏꯟꯅꯤ ꯍꯥꯏꯔꯤꯅꯦꯕ꯫ ꯌꯥꯔꯦꯀꯣ ꯁꯦ? ꯅꯦꯛꯁ, ꯃꯁꯤꯒꯤ ꯃꯈꯥ ꯇꯥꯕ ꯇꯣꯄꯤꯛꯇ ꯑꯃꯨꯛ ꯌꯦꯡꯁꯤ꯫ ꯍꯧꯖꯤꯛ ꯁꯨꯃꯥꯏꯅ ꯇꯧꯏ, ꯊꯤꯑꯣꯔꯦꯝ ꯃꯆꯥ ꯑꯃꯈꯛ ꯌꯥꯎꯔꯤ꯫ ꯃꯁꯤꯒꯤ ꯊꯤꯑꯣꯔꯦꯝꯁꯤ ꯅꯩꯅꯁꯤ ꯍꯥꯟꯅ꯫ ꯁꯨꯃꯥꯏꯅ ꯇꯧꯕꯅꯤ ꯃꯥꯅ ꯍꯥꯏꯔꯤꯁꯦ, ꯑꯦꯗꯖꯣꯏꯟ ꯃꯦꯇ꯭ꯔꯤꯛꯁ ꯑꯃꯒꯤ ꯑꯦꯗꯖꯣꯏꯟꯒ ꯃꯦꯇ꯭ꯔꯤꯛꯁꯇꯨꯒ ꯏꯟꯇꯨ ꯇꯧꯕ꯫ ꯃꯦꯇ꯭ꯔꯤꯛꯁꯇꯨꯅ ꯍꯥꯜꯂꯒ ꯑꯦꯗꯖꯣꯏꯟꯅ ꯀꯣꯟꯅ ꯏꯔꯁꯨ ꯌꯥꯏ꯫ ꯃꯁꯤ ꯃꯥꯟꯅꯩꯌꯦꯕ꯫ ꯌꯥꯏꯀꯣ ꯁꯦ? ꯃꯈꯣꯏꯒꯤ ꯔꯤꯖꯜꯁꯤ ꯀꯅꯥ ꯇꯥꯏ ꯍꯥꯏꯕ ꯃꯇꯝꯗ, A ꯍꯥꯏꯔꯤꯕ ꯃꯦꯇ꯭ꯔꯤꯛꯁꯇꯨꯒꯤ ꯗꯤꯇꯔꯃꯤꯅꯦꯟꯅꯦ, ꯑꯗꯨꯒ ꯀꯅꯥꯒ? ꯑꯥꯏꯗꯦꯟꯇꯤꯇꯤ ꯃꯦꯇ꯭ꯔꯤꯛꯁꯁꯤꯒ꯫ ꯁꯤ ꯃꯥꯟꯅꯩ ꯍꯥꯏꯕꯁꯦ ꯊꯤꯑꯣꯔꯦꯝ ꯃꯆꯥ ꯑꯃꯅꯦ꯫ ꯌꯥꯔꯦꯀꯣ ꯁꯦ? ꯃꯁꯤꯒꯤ ꯄ꯭ꯔꯨꯐꯁꯦ ꯌꯥꯝ ꯆꯝꯃꯤ꯫ ꯃꯥꯒꯤ ꯄ꯭ꯔꯨꯐꯁꯦ ꯁꯨꯃꯥꯏꯅ ꯇꯧꯕꯅꯤ꯫ ꯑꯩꯈꯣꯏꯅ ꯅꯩꯅꯔꯤꯁꯤ ꯀꯩꯅꯦ ꯍꯥꯏꯕ? ꯑꯣꯔꯗꯔ 3 ꯐꯥꯎꯒꯤ ꯅꯩꯅꯕꯅꯤ꯫ ꯌꯥꯔꯦꯀꯣ ꯁꯦ? ꯑꯣꯔꯗꯔ 3 ꯐꯥꯎꯕꯒꯤ ꯅꯩꯅꯕꯁꯤꯗ ꯀꯃꯥꯏꯅ ꯇꯧꯏ ꯍꯥꯏꯕ ꯃꯇꯝꯗ, ꯑꯣꯔꯗꯔ 3ꯒꯤ ꯑꯗꯨꯝ ꯑꯦꯛꯖꯥꯝꯄꯜ ꯑꯃ ꯂꯧꯁꯤꯟꯁꯦꯕ꯫ ꯑꯦꯛꯖꯥꯝꯄꯜ ꯂꯧꯕ ꯍꯥꯏꯁꯦ ꯁꯤꯅꯦꯀꯣ꯫ ꯌꯦꯡꯁꯦ ꯀꯃꯥꯏꯅ ꯇꯧꯒꯦ ꯍꯥꯏꯕꯗꯣ꯫ ꯑꯩꯈꯣꯏꯅ A ꯍꯥꯏꯅ ꯃꯦꯇ꯭ꯔꯤꯛꯁꯁꯦ, ꯁꯤꯁꯤ ꯑꯩꯈꯣꯏꯅ A ꯍꯥꯏꯅ ꯂꯧꯁꯤꯜꯂꯦꯕ, A matrix. ꯌꯥꯔꯦꯀꯣ? ꯍꯧꯖꯤꯛ ꯁꯤꯒꯤ A ꯍꯥꯏꯔꯤꯕ ꯃꯦꯇ꯭ꯔꯤꯛꯁꯁꯤꯗ ꯂꯩꯔꯤꯕ ꯏꯂꯤꯃꯦꯟ ꯃꯥꯄꯟ ꯂꯩꯕꯁꯦ, ꯃꯥꯄꯟꯁꯤꯒꯤ ꯃꯥꯒꯤ ꯃꯥꯒꯤ ꯀꯣꯐꯦꯛꯇꯔꯁꯤꯡꯅ ꯁꯦꯝꯕ ꯑꯅꯗꯔ ꯃꯦꯇ꯭ꯔꯤꯛꯁꯇꯨ ꯁꯤꯗ ꯂꯩꯔꯦꯕ꯫ ꯌꯥꯔꯦꯀꯣ? ꯍꯧꯖꯤꯛ ꯑꯩꯈꯣꯏꯅ ꯑꯦꯗꯖꯣꯏꯟ ꯍꯥꯏꯕꯗꯤ ꯀꯩ ꯍꯥꯏꯈꯤꯕ? ꯍꯥꯏꯔꯤꯕ ꯀꯣꯐꯦꯛꯇꯔꯁꯤꯡꯁꯤꯅ ꯁꯦꯝꯕ ꯃꯦꯇ꯭ꯔꯤꯛꯁꯁꯦ, ꯃꯁꯤꯁꯤꯒꯤ ꯀꯩꯅꯦ ꯍꯥꯏꯕ? ꯇ꯭ꯔꯥꯟꯁꯄꯣꯁ ꯂꯧꯕ ꯍꯥꯏꯕꯅꯦ꯫ ꯌꯥꯔꯦꯀꯣ ꯁꯦ? ꯑꯗꯨꯗꯤ ꯃꯁꯤ ꯇ꯭ꯔꯥꯟꯁꯄꯣꯁ ꯇꯧꯊꯣꯛꯁꯦꯕꯀꯣ꯫ ꯀꯃꯥꯏꯅ ꯂꯥꯛꯑꯅꯤ? ꯁꯤ ꯄꯔꯦꯡꯁꯤ ꯃꯈꯥ ꯂꯥꯛꯑꯁꯤꯀꯣ꯫ A11, A12, A13, ꯍꯥꯏꯗꯤ ꯐꯥꯔꯁ ꯔꯣꯁꯦ ꯐꯥꯔꯁ ꯀꯂꯝꯗ ꯂꯥꯛꯑꯦ, ꯁꯦꯀꯦꯟ ꯔꯣ ꯁꯦꯀꯦꯟ ꯀꯂꯝ, ꯊꯥꯔꯠ ꯔꯣ ꯊꯥꯔꯠ ꯀꯂꯝꯗ ꯂꯥꯛꯍꯜꯂꯁꯦꯕ꯫ A21, A22, A23, A31, A32, A ꯀꯅꯥ? 3 3꯫ ꯁꯨꯃꯥꯏꯅ꯫ ꯌꯥꯔꯦꯀꯣ ꯁꯦ? ꯑꯗꯨꯗꯤ ꯍꯧꯖꯤꯛ ꯃꯈꯣꯏ ꯑꯅꯤꯁꯦ, ꯍꯥꯏꯗꯤ ꯁꯤꯅ Aꯅꯤ, ꯁꯤꯅ ꯀꯅꯥꯅꯦꯕ? Aꯒꯤ ꯀꯩꯅꯦꯕ? ꯑꯦꯗꯖꯣꯏꯟ꯫ ꯃꯈꯣꯏ ꯑꯅꯤꯁꯤꯁꯨ ꯏꯟꯇꯨ ꯇꯧꯗ꯭ꯔꯦ꯫ ꯁꯤꯅ ꯍꯥꯟꯒꯦꯔꯥ, ꯁꯤꯅ ꯍꯥꯟꯒꯦꯔꯥ? ꯑꯗꯨ ꯑꯩꯈꯣꯏ ꯅꯥꯀꯟ ꯑꯃꯈꯛꯇꯪ ꯇꯧꯔꯁꯦꯕ꯫ ꯑꯃꯁꯤꯗꯤ ꯁꯤꯃꯤꯂꯥꯔꯗꯤ ꯑꯗꯨꯝ ꯇꯥꯖꯔꯅꯦꯕ꯫ ꯌꯥꯔꯦꯀꯣ ꯁꯦ? ꯍꯧꯖꯤꯛ ꯂꯥꯛꯅꯤꯡꯉꯤꯕ ꯄꯣꯠꯁꯦ, ꯃꯤꯒꯤ ꯃꯣꯅꯦꯟꯁꯦ ꯈꯔ ꯁꯝꯖꯤꯟꯁꯦꯕꯀꯣ꯫ ꯁꯨꯃꯥꯏꯅ ꯇꯥꯗꯣꯏꯅꯤ꯫ ꯑꯍꯥꯟꯕꯗ ꯑꯩꯅ ꯁꯤꯁꯤꯒ ꯁꯤꯒ ꯏꯟꯇꯨ ꯇꯧꯅꯤ ꯍꯥꯏꯕꯅꯦ, ꯑꯩꯈꯣꯏ ꯏꯟꯇꯨ ꯇꯧꯕꯒꯤ ꯔꯨꯜꯗ꯫ ꯌꯥꯔꯦꯀꯣ? ꯑꯗꯨꯗꯤ ꯌꯦꯡꯉꯨꯅꯤ, ꯅꯍꯥꯟ ꯑꯩꯅ ꯍꯥꯏꯈꯤꯕꯗꯣ, ꯔꯣ ꯑꯃꯗ ꯂꯩꯔꯤꯕ ꯏꯂꯤꯃꯦꯟꯁꯤꯡꯁꯤꯒ ꯃꯥꯒꯤ ꯃꯥꯒꯤ ꯀꯔꯤ ꯀꯣꯐꯦꯛꯇꯔ ꯑꯣꯏꯕ꯭ꯔꯥ ꯑꯣꯏꯗꯕ꯭ꯔꯥ ꯌꯦꯡꯉꯨ꯫ A11, A11, A12, A12, A13, A13꯫ ꯃꯥꯒꯤ ꯃꯥꯒꯤ ꯀꯣꯐꯦꯛꯇꯔꯁꯤꯡꯁꯤꯒ ꯏꯟꯇꯨ ꯇꯧꯅꯔꯒ, ꯍꯥꯏꯗꯤ ꯃꯊꯪ ꯃꯊꯪ ꯑꯩꯈꯣꯏꯒꯤ ꯃꯦꯇ꯭ꯔꯤꯛꯁ ꯏꯟꯇꯨ ꯇꯧꯕꯁꯤ ꯀꯩꯅꯦ ꯍꯥꯏꯕ? ꯁꯤꯒ ꯁꯤꯒ ꯏꯟꯇꯨ ꯇꯧꯕ, ꯁꯤꯒ ꯁꯤꯒ ꯏꯟꯇꯨ ꯇꯧꯕ, ꯁꯤꯒ ꯁꯤꯒ ꯏꯟꯇꯨ ꯇꯧꯕ, ꯑꯗꯨ ꯀꯩꯗꯧꯕ? ꯄ꯭ꯂꯁ ꯇꯧꯕ ꯍꯥꯏꯕꯅꯦꯕ꯫ ꯑꯗꯨꯗꯤ ꯃꯥꯒꯤ ꯃꯥꯒꯤ ꯀꯣꯐꯦꯛꯇꯔꯁꯤꯡꯁꯤꯒ ꯏꯟꯇꯨ ꯇꯧꯅꯔꯒ ꯄ꯭ꯂꯁ ꯇꯧꯁꯤꯜꯂꯀꯥꯟꯗ ꯑꯩꯈꯣꯏꯅ ꯃꯦꯇ꯭ꯔꯤꯛꯁꯇꯨꯒꯤ ꯗꯤꯇꯔꯃꯤꯅꯦꯟ ꯐꯪꯉꯦ ꯍꯥꯏꯕꯅꯦꯕ꯫ ꯑꯗꯨꯅ ꯁꯤꯗ ꯏꯗꯣꯏꯁꯤ ꯀꯅꯥ ꯇꯥꯔꯛꯑꯅꯤ ꯍꯥꯏꯕ? ꯑꯦꯒꯤ ꯗꯤꯇꯔꯃꯤꯅꯦꯟ ꯇꯥꯔꯛꯀꯅꯦꯕ꯫ ꯑꯗꯒꯤ ꯑꯃꯁꯨ ꯍꯥꯏꯒꯦ, ꯑꯩꯈꯣꯏꯅ ꯃꯥꯒꯤ ꯃꯥꯒꯤ ꯏꯂꯤꯃꯦꯟꯁꯤꯡꯗꯨꯒ, ꯁꯣꯔꯤ, ꯔꯣ ꯑꯃꯗ ꯂꯩꯕ ꯏꯂꯤꯃꯦꯟꯁꯤꯡꯗꯨꯒ ꯑꯅꯗꯔ ꯔꯣ ꯑꯃꯒꯤ ꯀꯣꯐꯦꯛꯇꯔꯁꯤꯡꯗꯨꯒ ꯏꯟꯇꯨ ꯇꯧꯔꯒ ꯄ꯭ꯂꯁ ꯇꯧꯔꯗꯤ 0 ꯇꯥꯏ ꯍꯥꯏꯕꯅꯤ꯫ ꯌꯦꯡꯉꯨꯁꯤ꯫ ꯍꯧꯖꯤꯛ ꯁꯤꯒꯤ ꯃꯇꯨꯡꯗ ꯌꯦꯡꯁꯤ, ꯑꯩꯈꯣꯏꯒꯤ ꯁꯤꯒꯤ ꯐꯥꯔꯁ ꯔꯣꯁꯤꯒ ꯑꯃꯨꯛ ꯁꯦꯀꯦꯟ ꯀꯂꯝꯁꯤꯒ ꯑꯃꯨꯛ ꯂꯥꯛꯇꯣꯏꯅꯤ꯫ ꯑꯗꯨ ꯐꯥꯔꯁ ꯔꯣꯒ ꯁꯦꯀꯦꯟ ꯀꯂꯝꯒ ꯌꯦꯡꯕ ꯃꯇꯝꯗꯗꯤ ꯐꯥꯔꯁ ꯔꯣꯗ ꯂꯩꯕ ꯏꯂꯤꯃꯦꯟꯁꯤꯡꯁꯤꯒ ꯁꯦꯀꯦꯟ ꯀꯂꯝꯒꯤ ꯏꯂꯤꯃꯦꯟꯁꯤꯡꯁꯤꯗꯤ ꯁꯦꯀꯦꯟ ꯔꯣꯒꯤ ꯀꯣꯐꯦꯛꯇꯔꯅꯦꯕ꯫ ꯑꯣꯏꯕ꯭ꯔꯥ ꯑꯣꯏꯗ꯭ꯔꯥ ꯌꯦꯡꯁꯤ꯫ Second row, second row, second row ꯌꯦꯡꯁꯤꯀꯣ, ꯃꯥꯒꯤ ꯃꯥꯒꯤ ꯀꯣꯐꯦꯛꯇꯔ ꯑꯣꯏꯕ꯭ꯔꯥ ꯑꯣꯏꯗꯕ꯭ꯔꯥ? ꯑꯣꯏ꯫ ꯁꯨꯃꯥꯏꯅ ꯑꯩꯈꯣꯏꯅ ꯏꯂꯤꯃꯦꯟꯁꯤꯡꯗꯨꯒ ꯑꯅꯗꯔ ꯔꯣ ꯑꯃꯒꯤ ꯀꯣꯐꯦꯛꯇꯔꯁꯤꯡꯗꯨꯒ ꯏꯟꯇꯨ ꯇꯧꯔꯒ ꯄ꯭ꯂꯁ ꯇꯧꯔꯗꯤ ꯀꯌꯥ ꯇꯥꯏꯌꯦꯕ? 0 ꯇꯥꯏꯌꯦꯕ꯫ ꯌꯥꯏꯀꯣ? ꯑꯗꯨꯅ ꯁꯤꯅ ꯀꯌꯥ ꯇꯥꯗꯣꯏꯕ? 0꯫ ꯁꯨꯃꯥꯏꯅ ꯇꯧꯔꯒ ꯁꯤꯁꯨ 0, ꯁꯤꯁꯨ 0, ꯁꯤꯁꯨ ꯀꯩ ꯇꯥꯕ? A, ꯁꯤꯁꯨ 0, ꯁꯤꯁꯨ 0, ꯁꯤꯁꯨ 0, ꯁꯤꯅ A꯫ ꯀꯃꯥꯏꯅ ꯇꯥꯏꯅꯣ? ꯅꯣꯏꯁꯨ ꯅꯩꯅꯔꯒ ꯌꯦꯡꯉꯨ ꯍꯧꯖꯤꯛꯀꯤ ꯃꯑꯣꯡꯗꯨꯗ꯫ ꯃꯥꯒꯤ ꯃꯥꯒꯤ ꯀꯣꯐꯦꯛꯇꯔꯁꯤꯡꯒ ꯏꯟꯇꯨ ꯇꯧꯔꯒ ꯄ꯭ꯂꯁ ꯇꯧꯕ ꯑꯣꯏꯔꯒꯅ ꯗꯤꯇꯔꯃꯤꯅꯦꯟ ꯇꯥꯖꯔꯅꯤ꯫ ꯑꯗꯨꯒ ꯏꯂꯤꯃꯦꯟꯁꯤꯡꯗꯨꯒ ꯑꯅꯗꯔ ꯔꯣ ꯑꯃꯒꯤ ꯀꯩꯗꯧꯕ? ꯀꯣꯐꯦꯛꯇꯔꯁꯤꯡꯗꯨꯒ ꯑꯗꯨꯝ ꯏꯟꯇꯨ ꯇꯧꯔꯝꯒꯅꯦꯕ꯫ ꯌꯥꯔꯦꯀꯣ? ꯁꯦ, ꯃꯗꯨꯒꯤ ꯃꯇꯝꯗꯨꯗꯅ ꯀꯌꯥ ꯇꯥꯅꯦꯕ? 0 ꯇꯥꯖꯅꯦꯕ꯫ ꯌꯥꯔꯦꯀꯣ? ꯁꯤꯃ ꯁꯨꯝ ꯑꯩꯈꯣꯏ ꯚꯦꯔꯤꯐꯥꯏ ꯇꯧꯔꯒ ꯌꯦꯡꯖꯔꯣꯕ ꯏꯁꯥꯅ꯫ ꯌꯥꯔꯦꯀꯣ? ꯁꯦ, ꯑꯗꯨꯃ ꯂꯩꯔꯦ꯫ ꯅꯦꯛꯁ, ꯃꯊꯪꯗ ꯍꯧꯖꯤꯛ ꯑꯃꯇꯪ ꯀꯥꯜꯍꯧꯔꯦ ꯇꯣꯄꯤꯛꯁꯤ꯫ ꯁꯨꯃꯥꯏꯅ ꯇꯧꯕꯅꯤ, ꯑꯩꯈꯣꯏꯅ ꯍꯧꯖꯤꯛ ꯑꯦꯖꯣꯏꯟ ꯄꯨꯊꯣꯛꯄꯗꯅꯦ, ꯑꯦꯖꯣꯏꯟ ꯄꯨꯊꯣꯛꯄꯗ, ꯑꯦꯒꯤ ꯑꯦꯖꯣꯏꯟ ꯄꯨꯊꯣꯛꯄ ꯃꯇꯝꯗ ꯑꯩꯈꯣꯏꯅ ꯍꯥꯏꯈꯤꯕꯗꯣ, ꯑꯦꯗ ꯂꯩꯔꯤꯕ ꯏꯂꯤꯃꯦꯟꯁꯤꯡꯗꯨꯒꯤ ꯀꯣꯐꯦꯛꯇꯔꯁꯤꯡꯗꯨꯅ ꯁꯦꯝꯕ ꯃꯦꯇ꯭ꯔꯤꯛꯁꯇꯨꯒꯤ ꯀꯩꯗꯧꯕ? ꯇ꯭ꯔꯥꯟꯁꯄꯣꯁ ꯂꯧꯕꯅꯤ ꯍꯥꯏꯌꯦꯕ꯫ ꯌꯥꯔꯦꯀꯣ? ꯑꯗꯨꯕꯨ ꯑꯣꯔꯗꯔ 2ꯒꯤ ꯑꯣꯏꯅꯗꯤ ꯌꯥꯝ ꯂꯥꯏꯅ ꯄꯨꯊꯣꯛꯄ ꯌꯥꯏꯑꯕ꯫ ꯀꯃꯥꯏꯅ ꯇꯧꯏ ꯍꯥꯏꯕ ꯃꯇꯝꯗ ꯑꯩꯈꯣꯏꯅ ꯁꯦ ꯁꯨꯃꯥꯏꯅ ꯇꯧꯁꯦ, ꯑꯩꯈꯣꯏ ꯑꯣꯔꯗꯔ 2ꯒꯤ ꯑꯣꯏꯕ, ꯌꯥꯔꯦꯀꯣ? ꯁꯦ, ꯑꯣꯔꯗꯔ 2ꯒꯤ ꯑꯣꯏꯕ ꯃꯦꯇ꯭ꯔꯤꯛꯁꯀꯤꯗꯃꯛꯇꯗꯤ ꯌꯥꯝ ꯂꯥꯏꯅ ꯇ꯭ꯔꯥꯟꯁꯄꯣꯁ, ꯑꯩꯈꯣꯏ ꯑꯦꯖꯣꯏꯟ ꯄꯨꯊꯣꯛꯄ ꯌꯥꯏ꯫ ꯀꯃꯥꯏꯅ ꯇꯧꯒꯦ ꯍꯥꯏꯕ ꯃꯇꯝꯗ ꯃꯥꯒꯤꯅ ꯇꯧꯔꯤꯁꯦ, ꯑꯩꯈꯣꯏꯅ A11, A12, A21, A22 ꯍꯥꯏꯅ ꯁꯨꯃꯥꯏꯅ ꯃꯦꯇ꯭ꯔꯤꯛꯁ ꯑꯃꯈꯛ ꯂꯧꯔꯦ ꯑꯣꯔꯗꯔ 2ꯒꯤ꯫ ꯃꯥꯒꯤ ꯇ꯭ꯔꯥꯟꯁꯄꯣꯁ ꯄꯨꯊꯣꯛꯄꯁꯦ ꯀꯃꯥꯏꯅ ꯇꯧꯏ ꯍꯥꯏꯕ ꯃꯇꯝꯗ, ꯃꯦꯟ ꯑꯣꯏꯕ ꯗꯥꯏꯒꯣꯅꯦꯜꯁꯦ ꯃꯁꯤꯅ ꯀꯩꯗꯧꯕ? ꯏꯟꯇꯔꯆꯦꯟꯖ ꯇꯧꯊꯣꯛꯄꯅꯦꯕ꯫ ꯑꯗꯨꯒ ꯑꯅꯗꯔ ꯂꯩꯔꯤꯕ ꯗꯥꯏꯒꯣꯅꯦꯜꯁꯤꯅ ꯀꯩꯗꯧꯕ? ꯑꯩꯈꯣꯏꯅ ꯃꯣꯏꯒꯤ ꯂꯩꯔꯤꯕ ꯁꯥꯏꯟꯗꯣ ꯀꯩꯗꯧꯕ? ꯆꯦꯟꯖ ꯇꯧꯊꯣꯛꯀꯅꯦꯕ꯫ ꯍꯥꯏꯕꯗꯤ ꯑꯦꯛꯖꯥꯝꯄꯜ ꯌꯦꯡꯁꯦ, ꯁꯤꯗ 1 2 3 4 ꯍꯥꯏꯅ ꯃꯦꯇ꯭ꯔꯤꯛꯁ ꯑꯃꯈꯛ ꯂꯧꯔꯦ꯫ ꯃꯥꯒꯤ ꯀꯔꯤ ꯄꯨꯊꯣꯛꯁꯦꯕ? ꯑꯦꯖꯣꯏꯟ ꯄꯨꯊꯣꯛꯁꯦꯕ꯫ ꯃꯥꯒꯤ ꯑꯦꯖꯣꯏꯟ ꯄꯨꯊꯣꯛꯄꯗ ꯀꯔꯤ ꯍꯥꯏꯕ? ꯃꯦꯟ ꯑꯣꯏꯔꯤꯕ ꯗꯥꯏꯒꯣꯅꯦꯜꯁꯦ ꯏꯟꯇꯔꯆꯦꯟꯖ ꯇꯧꯁꯦ ꯍꯥꯏꯕꯅꯤ꯫ ꯍꯥꯏꯕꯗꯤ ꯁꯤꯗꯅ 4 ꯏꯔꯁꯦ, ꯁꯤꯗꯅ ꯀꯌꯥ ꯏꯔꯁꯦꯕ? 1꯫ ꯑꯗꯨꯒ ꯃꯦꯟ ꯅꯠꯇꯕ ꯗꯥꯏꯒꯣꯅꯦꯜꯁꯤꯅ ꯀꯩꯗꯧꯁꯦꯕ? ꯁꯥꯏꯟ ꯆꯦꯟꯖ ꯇꯧꯁꯦ ꯍꯥꯏꯕ꯫ ꯑꯗꯨꯗꯤ -2 ꯏꯔꯁꯦ, ꯁꯤꯅ ꯀꯌꯥ? -3꯫ ꯁꯨꯃꯥꯏꯅ ꯇꯧꯔꯒ ꯄꯨꯊꯣꯛꯀꯅꯦꯕ꯫ ꯌꯥꯔꯦꯀꯣ ꯁꯦ? ꯍꯣꯔꯦꯟ ꯁꯤꯗ ꯃꯥꯏꯅꯁ ꯂꯩꯔꯝꯃꯦ ꯈꯜꯂꯁꯦ, ꯑꯗꯨꯗꯤ ꯀꯩ ꯇꯥꯔꯦ ꯁꯦ? +2, ꯍꯥꯏꯗꯤ ꯄ꯭ꯂꯁ ꯊꯝꯗ꯭ꯔꯁꯨ ꯌꯥꯔꯦ꯫ ꯌꯥꯔꯦꯀꯣ ꯁꯦ? ꯁꯨꯃꯥꯏꯅ ꯇꯧꯔꯒ ꯑꯣꯔꯗꯔ 2ꯒꯤꯗꯤ ꯌꯥꯝ ꯂꯥꯏꯅ ꯄꯨꯊꯣꯛꯄ ꯌꯥꯏꯑꯕ꯫ ꯑꯁꯨꯃꯥꯏꯅ ꯑꯩꯈꯣꯏ ꯀꯩꯗꯧꯕ, ꯀꯣꯐꯦꯛꯇꯔ ꯑꯗꯨ ꯑꯗꯥ ꯄꯨꯊꯣꯛꯑꯒ ꯂꯩꯇ꯭ꯔꯒꯁꯨ꯫ ꯌꯥꯔꯦꯀꯣ ꯁꯦ? ꯁꯤꯃ ꯑꯣꯔꯗꯔ 2꯫ ꯃꯊꯪꯒꯤ ꯇꯣꯄꯤꯛꯇ ꯗꯤꯐꯤꯅꯤꯁꯟ ꯃꯆꯥ ꯑꯃ ꯌꯥꯎꯔꯦ꯫ ꯑꯩꯈꯣꯏꯒꯤ ꯃꯦꯇ꯭ꯔꯤꯛꯁꯤ ꯀꯩꯗꯧꯕ, ꯁꯤꯡꯒꯨꯂꯔ ꯑꯣꯏꯕ ꯍꯥꯏꯕ ꯑꯃꯒ ꯅꯟ ꯁꯤꯡꯒꯨꯂꯔ ꯍꯥꯏꯕ ꯑꯃꯒ꯫ ꯁꯤꯡꯒꯨꯂꯔꯒ ꯅꯟ ꯁꯤꯡꯒꯨꯂꯔꯒꯁꯤꯗꯤ ꯌꯥꯝ ꯑꯔꯨꯕ ꯗꯤꯐꯤꯅꯤꯁꯟ ꯅꯠꯇꯦ꯫ ꯑꯩꯈꯣꯏꯅ ꯃꯦꯇ꯭ꯔꯤꯛꯁ, ꯁ꯭ꯀ꯭ꯋꯥꯔ ꯃꯦꯇ꯭ꯔꯤꯛꯁꯅꯦꯀꯣ, ꯗꯤꯇꯔꯃꯤꯅꯦꯟ ꯂꯥꯛꯑꯒꯗꯤ ꯁ꯭ꯀ꯭ꯋꯥꯔ ꯃꯦꯇ꯭ꯔꯤꯛꯁ ꯑꯃ, ꯃꯥꯒꯤ ꯗꯤꯇꯔꯃꯤꯅꯦꯟꯒꯤ ꯚꯦꯂꯨꯁꯦ ꯀꯩꯒꯨꯝꯕ 0 ꯇꯥꯔꯕ, ꯑꯗꯨ ꯑꯣꯏꯇꯥꯔꯒꯗꯤ ꯀꯩ ꯑꯣꯏꯅꯦꯕ? ꯁꯤꯡꯒꯨꯂꯔ ꯑꯣꯏꯅꯦꯕ꯫ ꯑꯗꯨꯒ 0 ꯇꯥꯗ꯭ꯔꯒꯅ ꯀꯔꯤ ꯑꯣꯏ ꯍꯥꯏꯕ? ꯅꯟ ꯁꯤꯡꯒꯨꯂꯔ ꯀꯧꯋꯦꯕ꯫ ꯌꯥꯔꯦꯀꯣ ꯁꯦ? 0 ꯇꯥꯔꯒꯅ ꯁꯤꯡꯒꯨꯂꯔ ꯍꯥꯏꯕꯅꯤ, 0 ꯇꯥꯗ꯭ꯔꯒꯅ ꯅꯟ ꯁꯤꯡꯒꯨꯂꯔ ꯍꯥꯏꯕꯅꯤ꯫ ꯌꯥꯝ ꯆꯝꯕ ꯗꯤꯐꯤꯅꯤꯁꯟꯅꯤ꯫ ꯌꯥꯔꯦꯀꯣ ꯁꯦ? ꯁꯤꯡꯒꯨꯂꯔꯒ ꯀꯅꯥꯒ? ꯅꯟ ꯁꯤꯡꯒꯨꯂꯔꯒ꯫ ꯌꯥꯔꯦꯀꯣ ꯁꯦ? ꯃꯁꯤꯒꯤ ꯃꯈꯥ ꯇꯥꯕꯗ ꯊꯤꯑꯣꯔꯦꯝ ꯃꯆꯥ ꯑꯃꯒꯁꯨ ꯌꯥꯎꯔꯤ꯫ ꯊꯤꯑꯣꯔꯦꯝꯁꯤꯗ ꯁꯨꯃꯥꯏꯅ ꯍꯥꯏ, ꯑꯩꯈꯣꯏꯅ A ꯍꯥꯏꯕ ꯃꯦꯇ꯭ꯔꯤꯛꯁ ꯑꯃꯒ B ꯍꯥꯏꯕ ꯃꯦꯇ꯭ꯔꯤꯛꯁ ꯑꯃꯒ ꯂꯩꯔꯦ꯫ ꯃꯈꯣꯏꯁꯤ ꯂꯣꯏꯅ ꯀꯔꯤ ꯑꯣꯏꯔꯦꯕ? ꯅꯟ ꯀꯔꯤ? ꯑꯅꯤꯃꯛ ꯂꯣꯏꯅ ꯀꯔꯤ ꯑꯣꯏꯕ? ꯅꯟ ꯁꯤꯡꯒꯨꯂꯔ ꯑꯣꯏꯔꯦ꯫ ꯌꯥꯔꯦꯀꯣ ꯁꯦ? ꯑꯗꯨ ꯑꯣꯏꯔꯒꯗꯤ ꯍꯣꯔꯦꯟ ꯃꯈꯣꯏ ꯑꯅꯤꯒꯤ ꯄ꯭ꯔꯗꯛ, AB ꯑꯣꯏꯒꯦꯔꯥ, BA ꯑꯣꯏꯒꯦꯔꯥ, ꯏꯐ ꯑꯅꯤꯃꯛ ꯗꯤꯐꯥꯏꯟ ꯇꯧꯔꯝꯃꯒꯗꯤ, ꯌꯥꯔꯦꯀꯣ ꯁꯦ? ꯑꯅꯤꯃꯛꯁꯨ ꯂꯣꯏꯅ ꯀꯩ ꯑꯣꯏꯅꯦꯕ? ꯅꯟ ꯁꯤꯡꯒꯨꯂꯔ ꯑꯣꯏꯅꯦ ꯍꯥꯏꯕ꯫ ꯅꯦꯛꯁ, ꯃꯊꯪꯗ ꯑꯃꯒ ꯑꯃꯨꯛ AB into ꯇꯧꯅꯔꯦ꯫ ꯑꯗꯨꯒ ꯀꯩ ꯂꯧꯔꯦꯕ? ꯗꯤꯇꯔꯃꯤꯅꯦꯟ ꯂꯧꯕꯁꯦ ꯇꯣꯉꯥꯟ ꯇꯣꯉꯥꯟꯅ ꯗꯤꯇꯔꯃꯤꯅꯦꯟ ꯂꯧꯔꯒ ꯀꯩꯗꯧꯕ? ꯏꯟꯇꯨ ꯇꯧꯕꯒ ꯃꯥꯟꯅꯩ ꯍꯥꯏꯕ ꯊꯤꯑꯣꯔꯦꯝ ꯃꯆꯥ ꯑꯃꯈꯛꯀ꯫ ꯌꯥꯔꯦꯀꯣ ꯁꯦ? ꯃꯁꯤꯃꯁꯨ ꯑꯩꯈꯣꯏ ꯊꯤꯑꯣꯔꯦꯝ ꯁ꯭ꯇꯦꯠꯃꯦꯟ ꯑꯣꯏꯅ ꯇꯝꯕꯅꯤ꯫ ꯈꯪꯖꯤꯟꯁꯤꯀꯣ ꯁꯤꯃ꯫ ꯍꯥꯏꯕꯗꯤ Aꯒ Bꯒ ꯅꯟ ꯁꯤꯡꯒꯨꯂꯔ ꯑꯣꯏꯔꯒꯗꯤ ꯃꯈꯣꯏꯒꯤ ꯄ꯭ꯔꯗꯛꯇꯨ ꯀꯩꯗꯧꯕ? ꯅꯟ ꯁꯤꯡꯒꯨꯂꯔ ꯑꯣꯏꯅꯤ ꯍꯥꯏꯕꯅꯤ꯫ ꯃꯈꯣꯏ ꯑꯅꯤꯒꯤ ꯄ꯭ꯔꯗꯛꯇ ꯗꯤꯇꯔꯃꯤꯅꯦꯟ ꯂꯧꯕꯁꯦ ꯇꯣꯉꯥꯟ ꯇꯣꯉꯥꯟꯅ ꯗꯤꯇꯔꯃꯤꯅꯦꯟ ꯂꯧꯔꯒ ꯏꯟꯇꯨ ꯇꯧꯕꯒ ꯆꯞ ꯃꯥꯟꯅꯩ ꯍꯥꯏꯕꯅꯤ꯫ ꯌꯥꯔꯦꯀꯣ, ꯁꯤ ꯀꯟꯁꯦꯞꯁꯤꯃ꯫ ꯑꯅꯤꯁꯤ ꯁꯤꯖꯤꯟꯅꯔꯒ ꯍꯧꯖꯤꯛ ꯑꯩꯈꯣꯏꯒꯤ ꯔꯤꯖꯜ ꯃꯆꯥ ꯑꯃ ꯍꯥꯏꯇꯥꯔꯦ꯫ ꯌꯥꯔꯦꯀꯣ, ꯁꯦ, ꯁꯤꯒꯤ ꯔꯤꯖꯜꯁꯦ ꯂꯥꯏꯔꯤꯛꯇꯕꯨꯗꯤ ꯐꯖꯅ ꯄꯤꯔꯕꯅꯤ꯫ ꯌꯥꯔꯦꯀꯣ, ꯁꯦ, ꯃꯗꯨꯒꯤ ꯔꯤꯖꯜꯗꯣ ꯁꯨꯃꯥꯏꯅ ꯇꯧꯁꯦ꯫ ꯄꯦꯖ ꯅꯝꯕꯔ ꯂꯥꯏꯔꯤꯛꯀꯤ 129ꯗ ꯑꯍꯧꯕꯗ ꯌꯥꯎꯔꯕꯅꯤ꯫ ꯌꯥꯏꯀꯣ ꯁꯦ? ꯑꯩꯈꯣꯏꯒꯤ ꯃꯗꯨꯒꯤ ꯖꯦꯅꯔꯦꯜ ꯑꯣꯏꯕ ꯄꯣꯠꯇꯨꯅ ꯑꯩ ꯏꯊꯣꯛꯑꯒꯦꯕ꯫ ꯌꯥꯏꯀꯣ ꯁꯦ? ꯃꯥꯅ ꯁꯨꯃꯥꯏꯅ ꯍꯥꯏ, ꯌꯦꯡꯁꯤ, ꯃꯥꯒꯤ ꯖꯦꯅꯔꯦꯜ ꯑꯣꯏꯕ ꯗꯤꯐꯤꯅꯤꯁꯟꯅ ꯁꯨꯃꯥꯏꯅ ꯇꯧꯕꯅꯤ꯫ ꯍꯧꯖꯤꯛꯀꯤ ꯔꯤꯃꯥꯔꯛꯇꯀꯣ, ꯑꯗꯩ ꯂꯥꯏꯔꯤꯛꯇ ꯃꯣꯏꯒꯤ ꯀꯃꯥꯏꯅ ꯇꯧ ꯂꯥꯛꯏꯅꯣ ꯍꯥꯏꯕꯒꯤ ꯁ꯭ꯇꯦꯞ ꯅꯥꯏꯅ ꯄꯤꯔꯕꯅꯤ꯫ ꯌꯥꯝ ꯒ꯭ꯌꯥꯟ ꯇꯥꯅ ꯌꯥꯎ, ꯑꯩ ꯒ꯭ꯌꯥꯟ ꯇꯥꯒꯅꯦꯅ ꯈꯜꯂꯦꯀꯣ꯫ ꯃꯗꯨꯗ ꯑꯩꯈꯣꯏꯅ ꯔꯤꯖꯜ ꯃꯆꯥ ꯑꯃ ꯁꯨꯃꯥꯏꯅ ꯐꯪꯉꯤ꯫ ꯃꯁꯤ ꯔꯤꯖꯜꯁꯤ ꯀꯃꯥꯏꯅ ꯇꯧꯏ ꯍꯥꯏꯕ ꯃꯇꯝꯗ, A ꯍꯥꯏꯔꯤꯕ ꯃꯦꯇ꯭ꯔꯤꯛꯁꯁꯤꯒꯤ ꯃꯥꯒꯤ ꯑꯦꯗꯖꯣꯏꯟ ꯂꯧꯔ ꯃꯇꯨꯡꯗ, ꯌꯥꯏꯀꯣ ꯁꯦ, ꯑꯦꯗꯖꯣꯏꯟ ꯂꯧꯔ ꯃꯇꯨꯡꯗ ꯗꯤꯇꯔꯃꯤꯅꯦꯟ ꯄꯨꯊꯣꯛꯄꯁꯦ ꯀꯃꯥꯏꯅ ꯇꯧꯏ ꯍꯥꯏꯕ ꯃꯇꯝꯗ, ꯍꯥꯟꯅꯒꯤ ꯗꯤꯇꯔꯃꯤꯅꯦꯟ, ꯃꯁꯥꯒꯤ ꯑꯦꯗꯖꯣꯏꯟ ꯀꯩꯀꯩ ꯂꯧꯗ꯭ꯔꯤꯉꯩꯒꯤ ꯗꯤꯇꯔꯃꯤꯅꯦꯟꯗꯨꯗ ꯃꯥꯒꯤ ꯄꯋꯥꯔꯗ n minus 1, ꯋꯦꯌꯔ nꯁꯤ ꯀꯩꯅꯣ ꯍꯥꯏꯇꯥꯔꯒꯗꯤ ꯑꯣꯔꯗꯔ ꯑꯣꯐ Aꯅꯦꯕ, Aꯒꯤ ꯑꯣꯔꯗꯔ ꯍꯥꯏꯇꯥꯔꯦ꯫ ꯌꯥꯔꯦꯀꯣ ꯁꯦ? ꯁꯨꯃꯥꯏꯅ ꯇꯧꯔꯒ ꯔꯤꯖꯜ ꯃꯆꯥ ꯑꯃꯈꯛ ꯌꯥꯎꯔꯦ꯫ ꯌꯥꯔꯦꯀꯣ ꯁꯦ? ꯅꯦꯛꯁ, ꯃꯊꯪꯗ ꯌꯥꯝ ꯃꯔꯨ ꯑꯣꯏꯕ ꯊꯤꯑꯣꯔꯦꯝꯅꯦ ꯃꯁꯤ꯫ ꯃꯁꯤꯒꯤ ꯊꯤꯑꯣꯔꯦꯝꯁꯤꯗꯒꯤ ꯑꯩꯈꯣꯏꯅ ꯃꯦꯇ꯭ꯔꯤꯛꯁꯀꯤ ꯀꯩꯗꯧꯕ, ꯏꯟꯚꯔꯁ ꯄꯨꯊꯣꯛꯄꯁꯨ ꯌꯥꯗꯣꯏꯅꯤ꯫ ꯀꯃꯥꯏꯅ ꯇꯧꯒꯦ ꯍꯥꯏꯕ ꯃꯇꯝꯗ ꯌꯦꯡꯁꯤꯀꯣ, ꯊꯤꯑꯣꯔꯦꯝꯅ ꯀꯔꯤ ꯍꯥꯏ ꯍꯥꯏꯕꯁꯦ ꯌꯦꯡꯁꯤ꯫ ꯍꯧꯖꯤꯛꯀꯤ ꯑꯔꯣꯏꯕ ꯊꯤꯑꯣꯔꯦꯝ ꯍꯥꯏꯇꯥꯔꯦꯀꯣ, ꯃꯁꯤꯅ ꯍꯥꯏꯔꯤꯁꯤ ꯀꯩꯅꯣ ꯍꯥꯏꯇꯥꯔꯒꯗꯤ, A square matrix ꯑꯗꯨꯝ, ꯁ꯭ꯀ꯭ꯋꯥꯔ ꯃꯦꯇ꯭ꯔꯤꯛꯁꯅꯤ ꯑꯗꯨꯝ ꯈꯪꯉꯕꯅꯤꯀꯣ, ꯗꯤꯇꯔꯃꯤꯅꯦꯟ ꯍꯥꯏꯕꯁꯤ ꯂꯥꯛꯑꯗꯤ ꯑꯗꯨ ꯄꯜꯂꯔꯣꯏꯒꯦꯀꯣ꯫ Aꯁꯤ ꯏꯟꯚꯔꯇꯤꯕꯜ ꯑꯣꯏꯒꯅꯤ ꯏꯐ Aꯁꯤ ꯀꯩ ꯑꯣꯏꯔꯕ? ꯅꯟ ꯁꯤꯡꯒꯨꯂꯔ꯫ ꯅꯟ ꯁꯤꯡꯒꯨꯂꯔ ꯍꯥꯏꯗꯤ ꯀꯩꯗꯧꯕ? ꯗꯤꯇꯔꯃꯤꯅꯦꯟꯒꯤ ꯚꯦꯂꯨ ꯀꯌꯥ ꯇꯥꯗꯕ? 0 ꯇꯥꯗꯕ ꯍꯥꯏꯕꯅꯦ꯫ ꯑꯗꯨ ꯑꯣꯏꯔꯒꯗꯤ ꯑꯩꯈꯣꯏꯅ ꯃꯃꯥꯡꯒꯤ ꯆꯦꯞꯇꯔ ꯅꯝꯕꯔ 3ꯗ ꯑꯩꯈꯣꯏꯒꯤ ꯀꯩꯗꯧꯕ, ꯃꯦꯇ꯭ꯔꯤꯛꯁ ꯑꯃ ꯏꯟꯚꯔꯁ ꯂꯩꯕ ꯅꯠꯇ꯭ꯔꯒ ꯂꯩꯇꯕꯒꯤ ꯃꯇꯥꯡꯗ ꯇ꯭ꯔꯥꯟꯁꯐꯣꯔꯃꯦꯁꯟ ꯁꯤꯖꯤꯟꯅꯔꯒ ꯏꯟꯚꯔꯁ ꯄꯨꯊꯣꯛꯈꯤꯕꯗꯣ, ꯃꯇꯝꯗꯨꯗ ꯑꯩꯈꯣꯏꯅ ꯁꯨꯃꯥꯏꯅ ꯇꯧꯏ, ꯑꯩꯈꯣꯏꯅ ꯏꯂꯤꯃꯦꯟꯇꯔꯤ ꯑꯣꯄꯔꯦꯁꯟ ꯆꯠꯊꯔ ꯃꯇꯨꯡꯗ ꯔꯣ ꯑꯃꯗ ꯂꯩꯕ ꯏꯂꯤꯃꯦꯟ ꯂꯣꯏꯅ ꯅꯠꯇ꯭ꯔꯒ ꯀꯂꯝ ꯑꯃꯗ ꯂꯩꯕ ꯏꯂꯤꯃꯦꯟ ꯂꯣꯏꯅ 0 ꯂꯥꯛꯑꯒꯗꯤ ꯏꯟꯚꯔꯁ ꯂꯩꯔꯔꯣꯏ ꯍꯥꯏꯅ ꯑꯃ ꯇꯧꯏ꯫ ꯃꯗꯨ ꯌꯥꯝ ꯁꯥꯡꯕ ꯄ꯭ꯔꯣꯁꯦꯁꯅꯤ꯫ ꯑꯗꯨꯕꯨ ꯍꯟꯗꯛꯀꯤ ꯄꯔꯥꯁꯤ ꯍꯦꯛ ꯂꯥꯛꯄꯗꯒꯤꯗꯤ Aꯁꯤ ꯅꯟ ꯁꯤꯡꯒꯨꯂꯔꯕꯨ ꯑꯣꯏꯔꯒꯗꯤ ꯏꯟꯚꯔꯇꯤꯕꯜ ꯑꯣꯏꯔꯦꯕ꯫ ꯁꯤꯡꯒꯨꯂꯔ ꯑꯣꯏꯔꯗꯤ ꯀꯩꯗꯧꯕ? ꯏꯟꯚꯔꯇꯤꯕꯜ ꯑꯣꯏꯗꯦꯕ꯫ ꯍꯥꯏꯕꯗꯤ Aꯒꯤ ꯗꯤꯇꯔꯃꯤꯅꯦꯟꯁꯦ 0 ꯇꯥꯔꯕ, ꯏꯟꯚꯔꯁ ꯂꯩꯔꯔꯣꯏꯕ꯫ ꯅꯟ ꯁꯤꯡꯒꯨꯂꯔ ꯑꯣꯏꯕ ꯍꯥꯏꯗꯤ ꯀꯩ ꯍꯥꯏꯕ? 0 ꯇꯥꯗ꯭ꯔꯕ꯫ ꯑꯗꯨ ꯑꯣꯏꯇꯥꯔꯒꯗꯤ ꯀꯩꯗꯧꯕ? ꯏꯟꯚꯔꯇꯤꯕꯜ ꯑꯣꯏꯅꯤ꯫ ꯁꯤꯒꯤ ꯄ꯭ꯔꯨꯐ ꯃꯆꯥ ꯌꯥꯝ ꯆꯝꯃꯤ꯫ ꯁꯤꯁꯦ ꯏꯐ ꯑꯦꯟ ꯑꯣꯟꯂꯤ ꯏꯐꯅꯤ꯫ ꯌꯥꯔꯦꯀꯣ ꯁꯦ? ꯍꯥꯏꯕꯗꯤ ꯁꯣꯝꯁꯤ ꯆꯨꯝꯃꯒꯗꯤ ꯁꯣꯝꯁꯨ ꯆꯨꯝꯒꯅꯤ ꯍꯥꯏꯕꯅꯤ꯫ ꯑꯗꯨ ꯃꯥꯅ ꯍꯥꯏꯔꯤꯁꯦ ꯁꯨꯃꯥꯏꯅ ꯇꯧꯁꯦꯕ꯫ Aꯁꯤ ꯏꯟꯚꯔꯇꯤꯕꯜ ꯁꯤ ꯂꯧꯔꯁꯦꯕ꯫ ꯁꯤꯁꯤ ꯑꯍꯥꯟꯕ ꯁꯤ ꯁ꯭ꯇꯦꯠꯃꯦꯟꯁꯤ ꯂꯧꯔꯁꯤ꯫ ꯁꯤ ꯂꯦꯠ ꯆꯨꯝꯃꯦ ꯂꯧꯔꯁꯦꯕ꯫ ꯏꯟꯚꯔꯇꯤꯕꯜ ꯑꯣꯏꯔꯛ ꯇꯥꯔꯒꯗꯤ ꯏꯟꯚꯔꯁ ꯑꯃ ꯊꯣꯛꯂꯛꯀꯅꯤ, B ꯍꯥꯏꯅ꯫ ꯀꯌꯥ ꯇꯥꯒꯗꯕ? I ꯇꯥꯒꯅꯦꯅ꯫ ꯆꯞ ꯃꯥꯟꯅꯩ, BA ꯍꯥꯏꯔꯁꯨ ꯌꯥꯏ꯫ ꯏꯟꯚꯔꯇꯤꯕꯜ ꯑꯣꯏꯔꯒꯗꯤ ꯍꯥꯏꯕꯅꯤꯀꯣ, ꯃꯃꯥꯡꯗ ꯇꯝꯈ꯭ꯔꯕꯅꯤꯀꯣ ꯁꯤꯁꯦ꯫ ꯑꯗꯨꯗꯤ ꯑꯩꯈꯣꯏꯅ ꯁꯤ ꯄꯨꯂꯞꯇ ꯁꯨꯃꯥꯏꯅ ꯗꯤꯇꯔꯃꯤꯅꯦꯟ ꯂꯧꯁꯤꯜꯂꯦ, ꯁꯨꯃꯥꯏꯅ꯫ ꯌꯥꯔꯦꯀꯣ? ꯑꯗꯨꯗꯤ ꯁꯤꯒꯤ ꯍꯧꯖꯤꯛꯇ ꯇꯧꯈꯤꯗ ꯉꯥꯏꯔꯤ, ꯇꯣꯉꯥꯟ ꯇꯣꯉꯥꯟꯅ ꯁꯨꯃꯥꯏꯅ ꯂꯧꯕ ꯌꯥꯏ ꯍꯥꯏꯈꯤꯗꯥꯏꯅꯦ ꯗꯤꯇꯔꯃꯤꯅꯦꯟꯁꯦ꯫ ꯑꯗꯨꯕꯨ ꯑꯥꯏꯗꯦꯟꯇꯤꯇꯤꯒꯤ ꯗꯤꯐꯤꯅꯤꯁꯟꯁꯦ ꯀꯌꯥ ꯇꯥꯏꯌꯦꯕ ꯑꯩꯈꯣꯏꯅ? 1 ꯇꯥꯏ꯫ ꯇꯥꯕꯅꯤꯀꯣ, ꯑꯦꯛꯁꯄꯥꯟ ꯇꯧꯔꯒ ꯌꯦꯡꯉꯨꯀꯣ꯫ ꯃꯁꯤ ꯚꯥꯞ ꯄꯨꯔꯁꯨ ꯌꯥꯕ ꯄꯣꯠꯅꯤ꯫ ꯑꯗꯨꯗꯤ ꯍꯧꯖꯤꯛꯁꯤ ꯌꯦꯡꯉꯨ, ꯃꯁꯤꯡ ꯑꯅꯤꯒꯤ ꯃꯁꯤꯡꯅꯤꯀꯣ, ꯁꯤ ꯃꯁꯤꯡ ꯑꯣꯏꯅ ꯂꯥꯛꯈ꯭ꯔꯅꯤꯀꯣ꯫ A determinant ꯍꯥꯏꯁꯦ ꯃꯁꯤꯡ ꯑꯃꯅꯤ, ꯁꯤꯁꯨ B determinant ꯍꯥꯏꯔꯤꯁꯤꯁꯨ ꯃꯁꯤꯡ ꯑꯃꯅꯤ꯫ ꯃꯁꯤꯡ ꯑꯅꯤꯒꯤ ꯄ꯭ꯔꯗꯛꯁꯤ 1 ꯇꯥꯔꯦ꯫ ꯑꯗꯨꯗꯤ ꯑꯃ 0 ꯑꯣꯏꯕ ꯌꯥꯕ꯭ꯔꯥꯅꯦ? ꯑꯃ 0 ꯑꯣꯏꯔꯗꯤ 0 ꯆꯠꯈꯤꯔꯣꯏꯗ꯭ꯔꯥ? ꯑꯗꯨꯅ ꯃꯁꯤꯅ ꯇꯥꯛꯏ ꯀꯅꯥꯒ ꯃꯥꯟꯅꯗꯦꯕ? 0ꯒ ꯃꯥꯟꯅꯗꯦ ꯁꯤ ꯇꯥꯛꯆꯔꯦꯕ꯫ ꯑꯗꯨꯅ ꯀꯩ ꯑꯣꯏꯔꯦꯕ? ꯅꯟ ꯁꯤꯡꯒꯨꯂꯔ꯫ ꯅꯟ ꯁꯤꯡꯒꯨꯂꯔ ꯑꯣꯏꯔꯦꯅ ꯑꯃꯨꯛ ꯂꯧꯔꯦ꯫ ꯑꯗꯨ ꯀꯩꯗꯧꯗꯣꯏꯕ? ꯏꯟꯚꯔꯇꯤꯕꯜ ꯑꯣꯏ ꯑꯃꯨꯛ ꯍꯥꯏꯗꯣꯏꯅꯤ꯫ ꯅꯟ ꯁꯤꯡꯒꯨꯂꯔ ꯑꯣꯏꯔꯒꯗꯤ ꯑꯩꯈꯣꯏꯅ ꯔꯤꯖꯜ ꯑꯃꯈꯛ ꯈꯪꯉꯤ꯫ ꯑꯩꯈꯣꯏꯅ ꯑꯦꯖꯣꯏꯟ Aꯒ Aꯒ ꯏꯟꯇꯨ ꯇꯧꯕꯁꯦ ꯗꯤꯇꯔꯃꯤꯅꯦꯟ Aꯒ Iꯒ ꯏꯟꯇꯨ ꯇꯧꯕꯒ ꯃꯥꯟꯅꯩ ꯍꯥꯏꯅ ꯑꯍꯥꯟꯕ ꯊꯤꯑꯣꯔꯝ ꯑꯃꯈꯛ ꯑꯩꯈꯣꯏꯅ ꯉꯁꯤꯒꯤ ꯑꯣꯏꯕ ꯄꯥꯔꯠꯁꯤꯗ ꯇꯝꯈꯤ꯫ ꯌꯥꯔꯦꯀꯣ ꯁꯦ? ꯃꯁꯤꯗꯒꯤ ꯑꯩꯈꯣꯏꯅ ꯗꯤꯇꯔꯃꯤꯅꯦꯟ ꯍꯧꯖꯤꯛ ꯂꯧꯗꯣꯏꯁꯤ ꯅꯟ ꯁꯤꯡꯒꯨꯂꯔ ꯂꯧ꯫ ꯅꯟ ꯁꯤꯡꯒꯨꯂꯔ ꯂꯧꯕ ꯍꯥꯏꯗꯤ 0 ꯇꯥꯗꯦ ꯍꯥꯏꯕꯅꯤ ꯃꯥꯒꯤ ꯗꯤꯇꯔꯃꯤꯅꯦꯟꯒꯤ ꯚꯦꯂꯨꯁꯦ꯫ ꯍꯥꯏꯕꯗꯤ ꯁꯤ ꯀꯩ ꯑꯣꯏꯗ꯭ꯔꯦꯕ? 0 ꯑꯣꯏꯗ꯭ꯔꯦꯕ꯫ ꯌꯥꯔꯦꯀꯣ ꯁꯦ? ꯑꯗꯨ ꯑꯣꯏꯔꯒꯗꯤ ꯁꯤꯗ ꯁꯣꯝꯗ ꯗꯤꯚꯥꯏꯠ ꯇꯧꯕꯗ ꯀꯩ ꯀꯥꯏ? ꯀꯩꯁꯨ ꯀꯥꯏꯗꯦ꯫ ꯌꯥꯔꯦꯀꯣ ꯁꯦ? ꯑꯗꯨꯗꯤ ꯕꯣꯠ ꯁꯥꯏꯠꯇ ꯗꯤꯚꯥꯏꯠ ꯇꯧꯔꯦ ꯂꯧꯔꯁꯦ꯫ ꯑꯗꯨ ꯑꯣꯏꯇꯥꯔꯗꯤ ꯀꯃꯥꯏꯅ ꯂꯥꯛꯑꯅꯤ? Adjoint A, A divided by ꯀꯅꯥ? ꯗꯤꯇꯔꯃꯤꯅꯦꯟ A equal to ꯀꯅꯥ? I ꯍꯥꯏ ꯆꯠꯈ꯭ꯔꯅꯦꯕ꯫ ꯌꯥꯔꯦꯀꯣ ꯁꯦ? ꯑꯗꯨꯗꯤ ꯑꯁꯤꯒꯤ Aꯁꯦ ꯁꯣꯝꯗ ꯍꯥꯏꯗꯤ ꯕꯣꯠ ꯁꯥꯏꯠꯇ A ꯏꯟꯚꯔꯁꯅ ꯏꯟꯇꯨ ꯇꯧꯔꯦ ꯍꯥꯏꯔꯁꯨ ꯌꯥꯏ꯫ ꯕꯣꯠ ꯁꯥꯏꯠꯇ A ꯏꯟꯚꯔꯁꯅ ꯏꯟꯇꯨ ꯇꯧꯔꯒ ꯇꯥꯔꯒꯗꯤ ꯁꯣꯝꯗ ꯂꯩꯍꯧꯗꯣꯏꯁꯦ 1 ꯕꯥꯏ ꯗꯤꯇꯔꯃꯤꯅꯦꯟ A, ꯑꯗꯨꯒ ꯀꯅꯥ? ꯑꯦꯖꯣꯏꯟ A ꯍꯥꯏꯕꯁꯤꯃꯒ ꯏꯀ꯭ꯋꯦꯜ ꯇꯨ ꯁꯤ ꯕꯣꯠ ꯁꯥꯏꯠꯇ A ꯏꯟꯚꯔꯁꯅ ꯏꯟꯇꯨ ꯇꯧꯕ ꯍꯥꯏꯗꯤ ꯁꯣꯝꯗꯁꯨ A inverse, ꯁꯣꯝꯗꯁꯨ A inverse into ꯇꯧꯔ ꯇꯥꯔꯒꯗꯤ ꯁꯣꯝꯒꯤꯗꯤ I ꯆꯠꯈ꯭ꯔꯅꯤ, ꯊꯝꯗ꯭ꯔꯁꯨ ꯌꯥꯔꯦ꯫ ꯁꯣꯝꯒꯤꯅ ꯀꯅꯥ ꯇꯥꯍꯧꯔꯦ? A inverse ꯇꯥꯍꯧꯔꯦ꯫ ꯌꯥꯔꯦꯀꯣ ꯁꯦ? ꯑꯗꯨꯒ ꯍꯧꯖꯤꯛ ꯀꯩꯗꯧꯕ? ꯑꯩꯈꯣꯏꯒꯤ ꯁꯨꯃꯥꯏꯅ ꯑꯃꯁꯨ ꯂꯧꯁꯦ꯫ ꯑꯩꯅ ꯁ꯭ꯇꯦꯞ ꯑꯃ ꯀꯥꯟꯈ꯭ꯔꯦꯀꯣ꯫ ꯁ꯭ꯋꯥꯏꯗ ꯌꯦꯡꯁꯦ꯫ ꯑꯦꯖꯣꯏꯟ Aꯒ ꯍꯧꯖꯤꯛ ꯇꯥꯔꯤꯁꯦ ꯗꯤꯇꯔꯃꯤꯅꯦꯟ Aꯒ ꯗꯤꯚꯥꯏꯠ ꯏꯀ꯭ꯋꯦꯜ ꯇꯨ I ꯇꯥꯏ ꯍꯥꯏꯕꯅꯤ꯫ ꯌꯦꯡꯁꯤ ꯁꯤꯗ꯫ ꯁꯤ ꯔꯤꯖꯜꯁꯤꯅꯤ ꯍꯧꯖꯤꯛ ꯑꯔꯣꯏꯕ ꯇꯥꯈꯤꯕꯗꯣ꯫ ꯁꯤꯗꯒꯤ ꯑꯩꯈꯣꯏ ꯈꯪꯉꯤ, ꯁꯤꯒꯤ A ꯍꯥꯏꯔꯤꯕ ꯃꯦꯇ꯭ꯔꯤꯛꯁꯁꯤꯒ ꯁꯤꯁꯨ ꯑꯅꯗꯔ ꯃꯦꯇ꯭ꯔꯤꯛꯁ ꯑꯃꯅꯦꯕ ꯑꯩꯅ ꯀꯣꯏꯁꯤꯜꯂꯤꯁꯦ꯫ ꯁꯤꯁꯦ ꯑꯦꯖꯣꯏꯟ A ꯕꯥꯏ ꯗꯤꯇꯔꯃꯤꯅꯦꯟ꯫ ꯃꯈꯣꯏ ꯑꯅꯤꯒꯤ ꯄ꯭ꯔꯗꯛꯁꯤ ꯀꯅꯥ ꯇꯥꯔꯝꯃꯦꯕ? I ꯇꯥꯔꯝꯃꯦꯕ꯫ ꯑꯗꯨ ꯑꯣꯏꯇꯥꯔꯒꯗꯤ ꯁꯤꯒꯤ Aꯁꯤꯒꯤ ꯏꯟꯚꯔꯁꯅꯦ ꯍꯥꯏ ꯅꯠꯇ꯭ꯔꯥ? ꯑꯗꯨꯒ A ꯁꯤꯗ ꯑꯅꯗꯔ ꯃꯦꯇ꯭ꯔꯤꯛꯁ ꯑꯃꯒ ꯏꯟꯇꯨ ꯇꯧꯕꯗ I ꯇꯥꯕ ꯉꯝꯃꯒꯗꯤ A ꯁꯤ ꯏꯟꯚꯔꯇꯤꯕꯜ ꯑꯣꯏ ꯑꯃꯨꯛ ꯍꯥꯏꯗꯥꯏꯅꯦ꯫ ꯁꯨꯃꯥꯏꯅ ꯇꯧꯔꯒ ꯂꯥꯏꯔꯤꯛꯇ ꯂꯣꯏꯅ ꯌꯥꯎꯔꯕꯅꯤ꯫ ꯑꯩꯅ ꯏꯔꯤꯁꯤꯗꯤ ꯁꯝꯅ ꯂꯥꯏꯔꯤꯛꯇ ꯌꯥꯎꯔꯤꯗꯨ ꯀꯔꯤꯅꯣ ꯍꯥꯏꯕꯗꯨ ꯍꯥꯏꯐꯦꯠꯇꯪ ꯇꯥꯛꯄꯒꯤ ꯋꯥꯅꯤ꯫ ꯌꯥꯔꯦꯀꯣ, ꯁꯦ ꯐꯖꯅ ꯄ꯭ꯔꯨꯐꯇꯨ ꯄꯤꯔꯕꯅꯤ꯫ ꯍꯧꯖꯤꯛ ꯂꯥꯛꯇꯣꯏꯁꯤꯅ ꯀꯩꯅꯦ ꯍꯥꯏꯕ? ꯁꯤꯒꯤ A ꯁꯤꯒ ꯁꯤꯒꯤ ꯃꯦꯇ꯭ꯔꯤꯛꯁꯁꯤꯒ ꯏꯟꯇꯨ ꯇꯧꯕꯗ I ꯇꯥꯔꯕꯅꯤꯅ ꯃꯁꯤꯒꯤ ꯃꯦꯇ꯭ꯔꯤꯛꯁꯁꯤ ꯀꯩ ꯑꯣꯏꯔꯦꯕ? A ꯁꯤꯒꯤ ꯏꯟꯚꯔꯁ ꯑꯣꯏꯔꯦꯕ꯫ ꯑꯗꯨꯅꯦ ꯁꯤ ꯂꯥꯛꯏꯁꯦ꯫ A ꯒꯤ ꯏꯟꯚꯔꯁꯁꯦ ꯀꯃꯥꯏꯅ ꯇꯧꯔ ꯄꯨꯊꯣꯛꯄ ꯌꯥꯔꯦ ꯍꯥꯏꯕ? ꯑꯦꯗꯖꯣꯏꯟ ꯄꯨꯊꯣꯛꯑꯒ ꯗꯤꯇꯔꯃꯤꯅꯦꯟꯅ ꯗꯤꯚꯥꯏꯠ ꯇꯧꯕꯒ ꯏꯟꯚꯔꯁ ꯇꯥꯕ ꯉꯝꯃꯦꯕ꯫ ꯑꯗꯨ ꯑꯣꯏꯇꯥꯔꯒꯗꯤ ꯃꯃꯥꯡꯒꯤ ꯆꯦꯞꯇꯔ ꯅꯝꯕꯔ 3ꯗ ꯑꯩꯈꯣꯏꯅ ꯏꯂꯤꯃꯦꯟꯇꯔꯤ ꯑꯣꯄꯔꯦꯁꯟ ꯆꯠꯊꯔꯒ ꯃꯦꯇ꯭ꯔꯤꯛꯁ ꯑꯃꯒꯤ ꯏꯟꯚꯔꯁ ꯄꯨꯊꯣꯛꯈꯤꯕꯗꯣ, ꯍꯧꯖꯤꯛ ꯃꯗꯨꯒꯤ ꯑꯣꯄꯔꯦꯁꯟ ꯑꯁꯥꯡꯕꯗꯨ ꯆꯠꯊꯗ꯭ꯔꯒꯁꯨ ꯀꯩꯗꯧꯕ? ꯗꯤꯇꯔꯃꯤꯅꯦꯟ ꯁꯤꯖꯤꯟꯅꯔꯒ, ꯁꯤꯅ ꯀꯔꯤ ꯃꯦꯊꯠ ꯀꯧꯏ? ꯗꯤꯇꯔꯃꯤꯅꯦꯟ ꯃꯦꯊꯠ ꯀꯧꯋꯦꯕꯀꯣ꯫ ꯗꯤꯇꯔꯃꯤꯅꯦꯟ ꯁꯤꯖꯤꯟꯅꯔꯒ ꯀꯔꯤ ꯄꯨꯊꯣꯛꯄ ꯌꯥꯔꯦꯕ? ꯃꯦꯇ꯭ꯔꯤꯛꯁ ꯑꯃꯒꯤ ꯏꯟꯚꯔꯁ ꯄꯨꯊꯣꯛꯄ ꯌꯥꯔꯦꯕ꯫ ꯀꯔꯝꯕ ꯐꯣꯔꯃꯨꯂꯥꯗ? A ꯒꯤ ꯏꯟꯚꯔꯁ ꯄꯨꯊꯣꯛꯀꯦ ꯍꯥꯏ ꯇꯥꯔꯒꯗꯤ 1 ꯕꯥꯏ ꯃꯥꯒꯤ ꯗꯤꯇꯔꯃꯤꯅꯦꯟꯅ ꯗꯤꯚꯥꯏꯠ ꯇꯧꯔꯅꯤ, ꯑꯗꯨꯒ ꯀꯅꯥ? ꯑꯦꯗꯖꯣꯏꯟ ꯏꯔꯅꯦꯕ꯫ ꯌꯥꯔꯦꯀꯣ, ꯃꯁꯤ ꯐꯣꯔꯃꯨꯂꯥꯁꯤꯃ ꯊꯝꯖꯤꯟꯁꯦ ꯋꯥꯈꯜꯗ꯫ ꯑꯗꯒꯤ ꯁꯤꯒꯤ ꯃꯇꯥꯡꯗ ꯑꯩꯈꯣꯏꯅ A ꯒꯤ ꯗꯤꯇꯔꯃꯤꯅꯦꯟꯁꯤ ꯀꯌꯥ ꯇꯥꯔꯕ? 1 ꯇꯥꯔꯝꯃꯕ꯫ ꯏꯐꯅꯤꯀꯣ, ꯏꯐ꯫ ꯑꯗꯨꯗꯤ A ꯏꯟꯚꯔꯁꯁꯦ ꯃꯁꯥꯅ ꯀꯌꯥ ꯇꯥꯔꯦꯁꯦ? ꯑꯦꯗꯖꯣꯏꯟ Aꯒ ꯃꯥꯟꯅꯖꯕ꯭ꯔꯥ ꯌꯦꯡꯉꯣ꯫ ꯃꯥꯟꯅꯩꯀꯣ? ꯌꯥꯔꯦꯀꯣ ꯁꯤꯃ? ꯑꯗꯨꯗꯤ ꯑꯣꯔꯗꯔ 2ꯒꯤꯗꯃꯛꯇꯗꯤ ꯑꯩꯈꯣꯏꯅ ꯗꯤꯇꯔꯃꯤꯅꯦꯟ ꯆꯦꯛ ꯇꯧꯕꯁꯤ ꯌꯥꯝ ꯂꯥꯏ꯫ ꯁꯨꯃꯥꯏꯅ ꯃꯔꯤ ꯂꯩꯕꯗ ꯁꯤ ꯀ꯭ꯔꯣꯁ ꯏꯟꯇꯨ ꯇꯧꯅꯔꯒ ꯁꯤ ꯈꯥꯏꯗꯣꯛꯅꯧ ꯍꯥꯏꯕꯅꯤ꯫ ꯑꯗꯨꯗꯤ ꯍꯦꯛ ꯌꯦꯡꯕꯒ 1 ꯇꯥꯏ ꯅꯠꯇ꯭ꯔꯒ ꯇꯥꯗꯦ ꯁꯨꯝ ꯈꯪꯉꯦꯕ꯫ ꯌꯥꯏꯀꯣ ꯁꯦ? ꯑꯗꯨ ꯇꯥꯔꯒꯗꯤ ꯏꯐ ꯑꯣꯔꯗꯔ 2ꯗ 1 ꯇꯥꯔꯝꯃꯒꯗꯤ ꯑꯦꯗꯖꯣꯏꯟ ꯃꯁꯥꯗꯨ ꯀꯩ ꯑꯣꯏ ꯍꯥꯏꯕ? ꯏꯟꯚꯔꯁ ꯑꯣꯏꯖꯩꯑꯕ꯫ ꯁꯤꯃꯁꯨ ꯈꯪꯁꯦꯕ꯫ ꯑꯗꯨ ꯑꯦꯗꯖꯣꯏꯟ ꯄꯨꯊꯣꯛꯄꯩꯗꯤ ꯍꯥꯏꯈ꯭ꯔꯗꯥꯏꯅꯦ, ꯑꯣꯔꯗꯔ 2ꯒꯤꯗꯤ ꯌꯥꯝ ꯂꯥꯏꯅ ꯄꯨꯊꯣꯛꯄ ꯌꯥꯏꯀꯣ꯫ ꯁꯤꯒꯤ ꯃꯦꯟ ꯗꯥꯏꯒꯣꯅꯦꯜꯁꯤꯅ ꯏꯟꯇꯔꯆꯦꯟꯖ ꯇꯧꯔꯁꯦ, ꯑꯗꯨꯒ ꯁꯣꯝꯗ ꯂꯩꯍꯧꯔꯤꯕ ꯗꯥꯏꯒꯣꯅꯦꯜꯁꯤꯅ ꯀꯩꯗꯧꯕ? ꯁꯥꯏꯟ ꯆꯦꯟꯖ ꯇꯧꯔꯁꯦ ꯍꯥꯏꯔꯒ ꯂꯣꯏꯁꯤꯟꯕ ꯌꯥꯔꯅꯦꯕ꯫ ꯁꯤꯒꯤ ꯀꯦꯁꯁꯤ ꯀꯔꯝ ꯀꯥꯟꯗꯅꯦ ꯍꯥꯏꯕ? ꯗꯤꯇꯔꯃꯤꯅꯦꯟꯅ ꯀꯌꯥ ꯇꯥꯔꯀꯥꯟꯗ? 1 ꯇꯥꯔꯀꯥꯟꯗꯅꯦꯕ꯫ ꯌꯥꯔꯦꯀꯣ, ꯁꯦ ꯃꯁꯤ ꯃꯜꯇꯤꯄꯜ ꯆꯨꯁꯀꯨꯝꯕꯗ ꯑꯗꯨꯝ ꯀꯥꯟꯅꯕ ꯍꯥꯏꯕꯗꯨ ꯑꯣꯏꯗꯣꯏꯅꯤ꯫ ꯃꯁꯤꯃ ꯂꯩꯔꯦꯀꯣ꯫ ꯃꯁꯤ ꯂꯣꯏꯔꯒ ꯑꯩꯈꯣꯏꯒꯤ ꯊꯤꯑꯣꯔꯤꯒꯤ ꯄꯥꯔꯠ ꯍꯥꯏꯇꯥꯔꯦ, ꯁꯤꯒꯤ ꯃꯉꯥꯁꯨꯕ ꯄꯥꯔꯠꯁꯤꯒꯤ ꯊꯤꯑꯣꯔꯤꯒꯤ ꯄꯥꯔꯠꯇꯤ ꯂꯣꯏꯔꯦ꯫ ꯌꯦꯡꯁꯦ ꯑꯦꯛꯁꯔꯁꯥꯏꯁꯇ ꯀꯔꯤ ꯀꯔꯤ ꯌꯥꯎꯔꯤ, ꯀꯣꯏꯁꯟ ꯑꯃꯅꯤ ꯈꯛꯇꯪ ꯁꯦꯂꯦꯛ ꯇꯧꯕ ꯌꯥꯕ꯭ꯔꯥ ꯌꯦꯡꯁꯦ, ꯑꯗꯨꯒ ꯀꯃꯥꯏ ꯀꯃꯥꯏꯅ ꯇꯧꯔꯒ ꯑꯩꯈꯣꯏ ꯑꯔꯨꯕꯁꯤꯡ ꯌꯥꯎꯔꯤꯕ꯭ꯔꯥ ꯈꯟꯒꯠꯂꯒ ꯁꯨꯝ ꯍꯣꯠꯄ ꯌꯦꯡꯁꯦꯕꯀꯣ꯫ ꯍꯧꯖꯤꯛ ꯌꯦꯡꯁꯦ ꯀꯔꯤ ꯀꯔꯤ ꯌꯥꯎꯔꯤ ꯌꯦꯡꯊꯣꯛꯁꯦꯀꯣ꯫ ꯍꯧꯖꯤꯛ ꯁꯨꯃꯥꯏꯅ ꯇꯧꯁꯦ, ꯑꯣꯔꯗꯔ 1ꯒꯤ ꯑꯃ, ꯑꯣꯔꯗꯔ 2ꯒꯤ ꯑꯃ, ꯑꯗꯨꯒ ꯑꯣꯔꯗꯔ 3ꯒꯤ ꯑꯃ, ꯑꯩꯈꯣꯏꯒꯤ ꯀꯩꯗꯧꯕ, ꯑꯦꯖꯣꯏꯟ ꯄꯨꯊꯣꯛꯄ꯫ ꯑꯩꯈꯣꯏꯁꯦ ꯑꯦꯖꯣꯏꯟ ꯄꯨꯊꯣꯛꯄ, ꯏꯟꯚꯔꯁ ꯄꯨꯊꯣꯛꯄ ꯑꯣꯏꯅ ꯇꯧꯁꯤ꯫ ꯏꯟꯚꯔꯁ ꯄꯨꯊꯣꯛꯄ ꯍꯥꯏꯕꯁꯦ ꯑꯦꯖꯣꯏꯟ ꯄꯨꯊꯣꯛꯄꯁꯨ ꯂꯣꯏ ꯌꯥꯎꯔꯗꯧꯅꯦ, ꯈꯨꯗꯤꯡꯃꯛ ꯁꯨꯕ ꯍꯥꯏꯇꯥꯔꯦꯀꯣ꯫ ꯏꯟꯚꯔꯁ ꯄꯨꯊꯣꯛꯄ ꯍꯪꯕꯁꯦ ꯁꯨꯃꯥꯏꯅ ꯇꯧꯏ꯫ ꯀ꯭ꯋꯦꯁꯆꯟ ꯅꯝꯕꯔ 1ꯒ 2ꯒ 3, 4ꯒ ꯑꯗꯨꯝꯗꯤ ꯌꯥꯔꯅꯤ, ꯃꯅꯤꯡ ꯍꯧꯔꯛꯄꯗ ꯑꯗꯨꯝ ꯌꯥꯎꯔꯅꯤ꯫ ꯀ꯭ꯋꯦꯁꯆꯟ ꯅꯝꯕꯔ 5ꯇꯒꯤ 11 ꯐꯥꯎꯕꯁꯦ, ꯁꯤꯗ ꯀ꯭ꯋꯦꯁꯆꯟ ꯑꯅꯤꯈꯛ ꯈꯟꯁꯦꯕ, ꯑꯣꯔꯗꯔ 2ꯒꯤ ꯑꯃ, ꯑꯣꯔꯗꯔ 3ꯒꯤ ꯑꯃ ꯈꯟꯁꯦ꯫ ꯑꯗꯨꯒ ꯀꯩ ꯄꯨꯊꯣꯛꯁꯦꯕ? ꯏꯟꯚꯔꯁ ꯄꯨꯊꯣꯛꯁꯤ꯫ ꯏꯐ ꯑꯦꯛꯖꯤꯁ ꯍꯥꯏꯕꯅꯤꯀꯣ꯫ ꯏꯐ ꯑꯦꯛꯖꯤꯁ ꯍꯥꯏꯕ ꯋꯥꯍꯩꯁꯦ ꯍꯣꯔꯦꯟ ꯍꯥꯏ ꯗꯤꯇꯔꯃꯤꯅꯦꯟ 0 ꯇꯥꯕ ꯇꯥꯗꯕꯗꯨꯅꯤꯀꯣ꯫ ꯑꯗꯣ ꯁꯨꯃꯥꯏꯅ ꯇꯧꯁꯦ꯫ ꯑꯗꯨꯗꯤ ꯀ꯭ꯋꯦꯁꯆꯟ ꯅꯝꯕꯔ ꯑꯃꯈꯛ ꯁꯦꯂꯦꯛ ꯇꯧꯁꯤ, ꯀ꯭ꯋꯦꯁꯆꯟ ꯅꯝꯕꯔ 5 ꯑꯗꯨꯝ ꯌꯦꯡꯉꯁꯤꯀꯣ꯫ ꯌꯦꯡꯁꯤ꯫ ꯑꯣꯔꯗꯔ 2ꯒꯤꯗꯃꯛꯇꯤ ꯌꯥꯝ ꯀꯨꯏꯅ ꯃꯇꯝ ꯂꯧꯔꯣꯏꯁꯦ꯫ ꯐꯠ ꯐꯠ ꯁꯤ ꯐꯣꯔꯃꯨꯂꯥꯁꯤ ꯄꯥꯟꯗꯣꯏꯅꯤꯀꯣ꯫ ꯑꯣꯔꯗꯔ 2 ꯑꯣꯏꯒꯦꯔꯥ 3 ꯑꯣꯏꯒꯦꯔꯥ ꯁꯤ ꯐꯣꯔꯃꯨꯂꯥꯁꯤ ꯄꯥꯟꯗꯣꯏꯅꯤ꯫ ꯑꯗꯨꯗꯤ ꯑꯩꯈꯣꯏ ꯀꯩꯀꯩ ꯄꯨꯊꯣꯛꯄ ꯆꯪꯉꯤ ꯍꯥꯏꯕ? ꯑꯦꯖꯣꯏꯟ ꯄꯨꯊꯣꯛꯄ ꯆꯪꯉꯤ, ꯀꯅꯥ ꯆꯪꯉꯤ? ꯗꯤꯇꯔꯃꯤꯅꯦꯟ ꯄꯨꯊꯣꯛꯄ ꯆꯪꯉꯤ꯫ ꯑꯗꯨ ꯑꯣꯏꯇꯥꯔꯒꯗꯤ ꯍꯧꯖꯤꯛ ꯀꯩꯗꯧꯁꯦꯕ? ꯗꯤꯇꯔꯃꯤꯅꯦꯟ ꯍꯥꯟꯅ ꯄꯨꯊꯣꯛꯑꯁꯦꯕ꯫ ꯗꯤꯇꯔꯃꯤꯅꯦꯟ ꯄꯨꯊꯣꯛꯄꯩꯗꯤ ꯀꯩꯗꯧꯕ? ꯁꯤ ꯏꯟꯇꯨ ꯇꯧꯔꯁꯤꯀꯣ꯫ ꯀꯌꯥ ꯇꯥꯔꯦ ꯁꯦ? 6 ꯇꯥꯔꯦꯀꯣ꯫ ꯃꯥꯏꯅꯁ ꯁꯤ ꯑꯃꯨꯛ ꯏꯟꯇꯨ ꯇꯧꯔꯁꯤ꯫ ꯀꯌꯥ ꯇꯥꯔꯅꯤ? ꯃꯥꯏꯅꯁ 8 ꯇꯥꯔꯕ? ꯑꯗꯨ ꯀꯩ ꯑꯣꯟꯈ꯭ꯔꯅꯤ? ꯄ꯭ꯂꯁ 8꯫ ꯑꯗꯨ ꯑꯣꯏꯇꯥꯔꯗꯤ ꯀꯌꯥ ꯇꯥꯔꯦ ꯁꯦ? 14꯫ 0 ꯇꯥꯔꯝꯗ꯭ꯔꯦ꯫ 0 ꯇꯥꯗ꯭ꯔꯕꯅꯤꯅ ꯏꯟꯚꯔꯁ ꯑꯦꯛꯖꯤꯁ ꯑꯣꯏꯔꯦꯕ꯫ ꯍꯥꯏꯗꯤ ꯅꯟ ꯁꯤꯡꯒꯨꯂꯔ ꯑꯣꯏꯔꯦꯕ꯫ ꯌꯥꯔꯦꯀꯣ ꯁꯦ? ꯑꯗꯨ ꯑꯣꯏꯇꯥꯔꯒꯗꯤ ꯍꯧꯖꯤꯛ ꯀꯔꯤ ꯄꯨꯊꯣꯛꯁꯦꯕ? ꯑꯦꯖꯣꯏꯟ ꯑꯃꯨꯛ ꯋꯥꯠꯂꯤ꯫ ꯑꯦꯖꯣꯏꯟ ꯄꯨꯊꯣꯛꯄꯗꯤ ꯑꯣꯔꯗꯔ 2ꯒꯤꯗꯤ ꯍꯥꯏꯈ꯭ꯔꯦ꯫ ꯀꯃꯥꯏꯅ ꯇꯧꯋꯦ ꯍꯥꯏꯕ? ꯁꯤꯅ ꯏꯟꯇꯔꯆꯦꯟꯖ ꯇꯧꯁꯦꯕ꯫ ꯌꯥꯔꯦꯀꯣ ꯁꯦ? ꯍꯥꯏꯕꯗꯤ ꯁꯤꯗꯅ 3 ꯂꯥꯛꯁꯦ, ꯁꯤꯗꯅ ꯀꯌꯥ? 2꯫ ꯑꯗꯨꯒ ꯁꯣꯝꯗꯅ ꯀꯩꯗꯧꯕ? ꯁꯥꯏꯟ ꯆꯦꯟꯖ ꯇꯧꯁꯦꯕ꯫ ꯍꯥꯏꯕꯗꯤ ꯁꯤꯗꯅ 2 ꯂꯥꯛꯑꯅꯤ, ꯁꯤꯗꯅ ꯀꯌꯥ? ꯃꯥꯏꯅꯁ 4꯫ ꯑꯗꯨꯗꯤ ꯐꯣꯔꯃꯨꯂꯥꯗ ꯁꯤꯖꯤꯟꯅꯕ ꯈꯨꯗꯤꯡ ꯂꯣꯏꯅ ꯐꯪꯉꯕ꯭ꯔꯥ? ꯐꯪꯉꯦ꯫ ꯑꯗꯨ ꯑꯣꯏꯇꯥꯔꯒꯗꯤ A ꯁꯤꯒꯤ ꯏꯟꯚꯔꯁ ꯄꯨꯊꯣꯛꯀꯦ ꯍꯥꯏꯔꯒꯗꯤ 1 ꯕꯥꯏ ꯗꯤꯇꯔꯃꯤꯅꯦꯟ ꯍꯥꯏꯕꯅꯤꯅ 14 ꯂꯥꯛꯑꯅꯤ꯫ ꯑꯗꯨꯒ ꯀꯅꯥ ꯊꯝꯃꯁꯦꯕ ꯁꯤꯗ? 3, 2, ꯃꯥꯏꯅꯁ 4 ꯀꯅꯥ? 2꯫ ꯁꯨꯃꯥꯏꯅ ꯇꯧꯔꯒ ꯏꯟꯚꯔꯁ ꯄꯨꯊꯣꯛꯇꯣꯏꯅꯤ꯫ ꯌꯥꯝ ꯂꯥꯏꯅ ꯑꯣꯔꯗꯔ 2ꯒꯤꯗꯤ ꯌꯥꯝ ꯂꯥꯏꯅ ꯄꯨꯊꯣꯛꯄ ꯌꯥꯔꯦ꯫ ꯖꯁ ꯑꯣꯔꯗꯔ 3ꯒꯤꯗꯃꯛꯇꯗꯤ ꯀꯩꯗꯧꯕ? ꯁꯤꯒꯤ ꯑꯦꯖꯣꯏꯟ ꯄꯨꯊꯣꯛꯄ ꯃꯇꯥꯡꯗ ꯈꯤꯇꯪ ꯁꯥꯡꯉꯤ ꯃꯥꯒꯤꯗꯤ, ꯁꯝꯅ ꯄꯨꯊꯣꯛꯄ ꯌꯥꯗꯕꯅꯤꯅ꯫ ꯑꯗꯨ ꯌꯦꯡꯁꯤꯀꯣ, ꯑꯣꯔꯗꯔ 3 ꯑꯃ ꯂꯧꯈꯠꯁꯤꯀꯣ꯫ ꯁꯨꯃꯥꯏꯅ ꯇꯧꯁꯦ꯫ ꯍꯧꯖꯤꯛ ꯁꯤꯒꯤ ꯀ꯭ꯋꯦꯁꯆꯟ ꯅꯝꯕꯔ 9 ꯍꯥꯏꯇꯥꯔꯦꯀꯣ꯫ ꯀ꯭ꯋꯦꯁꯆꯟ ꯅꯝꯕꯔ 9ꯁꯤ ꯀꯩ ꯏꯟꯚꯔꯁ ꯄꯨꯊꯣꯛꯑꯣ ꯍꯥꯏꯕꯅꯤ꯫ ꯑꯗꯨ ꯑꯣꯏꯇꯥꯔꯒꯗꯤ ꯏꯟꯚꯔꯁꯀꯤ ꯐꯣꯔꯃꯨꯂꯥꯗ ꯆꯪꯕꯗꯣ ꯗꯤꯇꯔꯃꯤꯅꯦꯟ ꯆꯪꯉꯤ, ꯀꯩ ꯆꯪꯉꯤ? ꯑꯦꯖꯣꯏꯟ ꯆꯪꯉꯤ꯫ ꯑꯗꯣ ꯑꯦꯖꯣꯏꯟ ꯍꯥꯟꯅ ꯄꯨꯊꯣꯛꯁꯦ꯫ ꯑꯩꯈꯣꯏ ꯗꯤꯇꯔꯃꯤꯅꯦꯟꯇꯨꯗ ꯁꯣꯏ, ꯚꯤꯗꯤꯑꯣꯁꯤ ꯁꯥꯡꯕꯁꯨ ꯌꯥꯏ, ꯑꯗꯨꯅ ꯑꯦꯖꯣꯏꯟ ꯄꯨꯊꯣꯛꯄ ꯐꯥꯎꯗꯤ ꯇꯝꯍꯧꯁꯦꯕ꯫ ꯌꯥꯔꯦꯀꯣ, ꯑꯦꯖꯣꯏꯟ ꯍꯥꯟꯅ ꯄꯨꯊꯣꯛꯁꯤꯀꯣ꯫ ꯑꯦꯖꯣꯏꯟ ꯄꯨꯊꯣꯛꯀꯦ ꯍꯥꯏꯇꯥꯔꯒꯗꯤ ꯀꯔꯤ ꯆꯪꯉꯦꯕ? ꯀꯣꯐꯦꯛꯇꯔ ꯆꯪꯉꯤ ꯍꯥꯏ꯫ ꯀꯣꯐꯦꯛꯇꯔꯁꯤꯡꯗꯨꯅ ꯁꯦꯝꯕ ꯃꯦꯇ꯭ꯔꯤꯛꯁꯇꯨꯒꯤ ꯇ꯭ꯔꯥꯟꯁꯄꯣꯁꯅꯤ ꯍꯥꯏꯕꯅꯦꯕ꯫ ꯌꯥꯔꯦꯀꯣ, ꯁꯤꯗ ꯑꯩ ꯀꯣꯐꯦꯛꯇꯔ ꯄꯨꯊꯣꯛꯁꯦꯕꯀꯣ꯫ ꯑꯍꯥꯟꯕꯗ ꯀꯩ ꯊꯝꯁꯦꯕ? ꯀꯣꯐꯦꯛꯇꯔꯁ ꯄꯨꯊꯣꯛꯁꯦꯕ꯫ ꯀꯣꯐꯦꯛꯇꯔꯁꯦ ꯁꯤꯝꯕꯣꯂꯤꯀꯦꯜꯂꯤ ꯑꯩꯈꯣꯏꯅ ꯁꯤꯟꯕꯗꯣ A11, A12, ꯑꯦꯒꯅ 1, 3꯫ ꯌꯥꯏꯀꯣ, ꯁꯤ ꯐꯥꯔꯁ ꯔꯣꯒꯤ ꯏꯂꯤꯃꯦꯟ꯫ ꯑꯩꯅ ꯏꯕ ꯀꯥꯟꯗ ꯁꯨꯃꯥꯏꯅ ꯑꯗꯨꯝ ꯏꯒꯦꯀꯣ, ꯅꯣꯏꯁꯨ ꯍꯌꯦꯡ ꯅꯣꯠꯕꯨꯛꯇꯨ ꯁꯨꯃꯥꯏꯅ ꯏꯌꯣꯕ꯫ A21 ꯂꯥꯏꯅꯕ ꯃꯑꯣꯡꯅꯦꯀꯣ ꯁꯦ꯫ A22 ꯀꯅ A23, ꯑꯗꯨꯒ ꯁꯣꯝꯗꯅ A31, A32, ꯑꯦꯒꯅ 3, 3꯫ ꯍꯥꯏꯕꯗꯤ ꯑꯩꯅ ꯌꯨꯡꯅ ꯌꯨꯡꯅ ꯑꯁꯨꯃꯥꯏꯅ ꯏꯕ ꯇꯝꯃꯣꯕ꯫ ꯁꯤꯒꯤ ꯃꯑꯣꯡꯁꯤꯗ ꯏꯔꯒꯗꯤꯀꯣ ꯍꯣꯔꯦꯟ ꯍꯣꯠꯄꯗ ꯌꯥꯝ ꯅꯨꯡꯉꯥꯏꯗꯣꯏꯅꯦꯕ꯫ ꯀꯃꯥꯏꯅ ꯇꯧꯒꯦ ꯌꯦꯡꯁꯤꯀꯣ꯫ ꯍꯥꯏꯕꯗꯤ ꯌꯦꯡꯉꯣ ꯁꯤꯗ ꯍꯣꯔꯦꯟ ꯃꯥꯅ ꯍꯥꯏꯔꯤꯁꯦ ꯄꯨꯊꯣꯛꯄ ꯃꯇꯝꯗ A11, A12, A13 ꯍꯥꯏ ꯂꯥꯛꯇꯣꯏꯅꯦꯕ꯫ ꯑꯗꯨꯒ A21, A22, A23 ꯍꯥꯏ ꯂꯥꯛꯇꯣꯏꯅꯦꯕ꯫ ꯑꯦꯖꯣꯏꯟꯗꯤ ꯀꯩꯅꯤ ꯍꯥꯏꯕ? ꯃꯁꯤꯒꯤ ꯇ꯭ꯔꯥꯟꯁꯄꯣꯁ ꯂꯧꯈ꯭ꯔꯗꯧꯅꯦꯕ꯫ ꯍꯥꯏꯕꯗꯤ ꯁꯤꯒꯤ ꯐꯥꯔꯁ ꯔꯣꯗ ꯂꯥꯛꯄ ꯄꯣꯠꯁꯦ ꯍꯣꯔꯦꯟ ꯀꯩꯗ ꯏꯈ꯭ꯔꯅꯦꯕ? ꯐꯥꯔꯁ ꯀꯂꯝꯗ ꯏꯈ꯭ꯔꯗꯧꯅꯦꯕ꯫ ꯑꯗꯨꯅ ꯁꯨꯃꯥꯏꯅ ꯌꯨꯡꯅꯤ ꯍꯣꯔꯦꯟ ꯁꯠ ꯁꯠ ꯁꯤꯟꯕꯗꯨ ꯅꯨꯡꯉꯥꯏꯅꯕ꯫ ꯌꯥꯔꯦꯀꯣ ꯁꯦ? ꯑꯗꯨ ꯌꯦꯡꯁꯤ, A11 ꯀꯃꯥꯏꯅ ꯄꯨꯊꯣꯛꯇꯣꯏꯅꯣ? ꯑꯗꯣ ꯁꯤꯗ ꯑꯩꯈꯣꯏꯅ ꯈꯔ ꯅꯨꯡꯉꯥꯏꯕ ꯑꯃꯅ ꯌꯦꯡꯉꯣ ꯁꯤ, ꯄ꯭ꯂꯁ ꯇꯧꯔꯣ, ꯀꯌꯥ ꯇꯥꯔꯦ ꯁꯦ? 2 ꯇꯥꯏ꯫ ꯏꯚꯟ ꯑꯣꯏꯔꯗꯤ ꯄꯣꯖꯤꯇꯤꯚ ꯂꯥꯛꯀꯅꯤ ꯍꯥꯏꯕꯅꯤ, ꯑꯣꯠ ꯑꯣꯏꯔꯒꯅ ꯅꯦꯒꯦꯇꯤꯚ꯫ ꯑꯗꯨꯅ ꯅꯈꯣꯏ ꯁꯤꯗ ꯀꯅꯥ ꯀꯅꯥ ꯑꯣꯠ ꯑꯣꯏꯔꯤ, ꯄ꯭ꯂꯁ ꯇꯧꯕꯗ ꯀꯅꯥ ꯀꯅꯥ ꯑꯣꯠ ꯑꯣꯏꯔꯤ ꯌꯦꯡꯊꯣꯛꯑꯦꯗꯅ, ꯁꯥꯏꯟ ꯊꯝꯗꯣꯛꯁꯦꯕ꯫ ꯍꯥꯏꯕꯗꯤ ꯌꯦꯡꯉꯣ ꯁꯤ, ꯁꯤ ꯑꯣꯠ ꯑꯣꯏꯕꯅꯤꯅ ꯃꯥꯏꯅꯁ ꯑꯃ ꯊꯝꯗꯣꯛꯑꯁꯤ꯫ ꯑꯣꯠꯅꯤꯀꯣ ꯁꯦ꯫ 1 ꯄ꯭ꯂꯁ 3, 4, ꯏꯚꯟ ꯊꯝꯗ꯭ꯔꯁꯨ ꯌꯥꯔꯦ꯫ 2 ꯄ꯭ꯂꯁ 1, 3, ꯃꯥꯏꯅꯁ ꯑꯃ ꯊꯝꯁꯦ꯫ ꯑꯗꯒꯤ 4 ꯊꯝꯗ꯭ꯔꯁꯨ ꯌꯥꯔꯦ, 5 ꯇꯥꯕꯅꯤ, ꯃꯥꯏꯅꯁ ꯑꯃ ꯊꯝꯁꯦ꯫ ꯁꯤ 3, 4, ꯃꯥꯏꯅꯁ ꯊꯝꯗ꯭ꯔꯁꯨ ꯌꯥꯔꯦ꯫ 3, 2, 5 ꯇꯥꯕꯅꯤ, ꯃꯥꯏꯅꯁ ꯑꯃ ꯊꯝꯁꯦ꯫ 3, 3, 6, ꯏꯚꯟ꯫ ꯍꯥꯏꯗꯤ ꯁꯤꯒꯤ ꯃꯈꯥꯗ ꯇꯞꯄꯤꯕꯁꯤꯡꯁꯦ, ꯃꯁꯤꯁꯤꯡꯁꯦ ꯄ꯭ꯂꯁ ꯇꯧꯕꯗ ꯑꯣꯠ ꯇꯥꯔꯒꯅ ꯃꯥꯏꯅꯁ ꯑꯃ ꯍꯥꯞꯆꯤꯟꯁꯦ, ꯑꯗꯨꯒ ꯏꯚꯟ ꯑꯣꯏꯔꯝꯃꯒꯅ ꯃꯥꯏꯅꯁ ꯍꯥꯞꯄꯔꯣꯏꯁꯦꯕ꯫ ꯌꯥꯔꯦꯀꯣ ꯁꯦ? ꯅꯦꯛꯁ, ꯃꯊꯪꯗ ꯂꯥꯛꯇꯣꯏꯁꯦ ꯍꯧꯖꯤꯛ ꯌꯦꯡꯉꯁꯤ, A11 ꯁꯤꯒꯤꯅꯤ꯫ ꯁꯤꯒꯤ ꯄꯨꯊꯣꯛꯇꯣꯏꯅꯤ꯫ ꯃꯥꯒꯤ ꯄꯨꯊꯣꯛꯀꯦꯗꯤ ꯀꯩꯗꯧꯏ ꯍꯥꯏꯕ? ꯁꯤꯒ ꯁꯤꯒ ꯗꯤꯂꯦꯠ ꯇꯧꯈ꯭ꯔꯒ ꯃꯈꯣꯏ ꯀ꯭ꯔꯣꯁ ꯏꯟꯇꯨ ꯇꯧꯅꯔꯁꯦꯕ꯫ ꯀꯌꯥ ꯇꯥꯔꯦ ꯁꯤꯗ? Minus 1, minus 0, minus 1, minus 0 equal to ꯀꯌꯥ ꯇꯥꯔꯦ ꯁꯦ? ꯃꯥꯏꯅꯁ 1꯫ ꯌꯥꯔꯦꯀꯣ? ꯅꯦꯛꯁ, ꯃꯊꯪꯗ A12 ꯁꯤꯒꯤ ꯑꯃꯨꯛ ꯄꯨꯊꯣꯛꯇꯣꯏꯅꯤ꯫ ꯁꯤꯒꯤ ꯄꯨꯊꯣꯛꯀꯦ ꯇꯥꯔꯒꯗꯤ ꯁꯤꯁꯤꯒ ꯁꯤꯒ ꯗꯤꯂꯦꯠ ꯇꯧꯈ꯭ꯔꯅꯤ꯫ ꯌꯥꯔꯦꯀꯣ ꯁꯦ? ꯑꯗꯨꯗꯤ 4 ꯏꯟꯇꯨ 1 ꯀꯌꯥ ꯇꯥꯔꯦ? 4꯫ ꯕ꯭ꯔꯦꯀꯦꯠ ꯍꯥꯞꯆꯤꯟꯒꯦꯀꯣ, 4꯫ ꯑꯗꯨꯒ ꯁꯣꯝꯗꯅ ꯃꯥꯏꯅꯁ 7 ꯏꯟꯇꯨ 0 ꯀꯌꯥ ꯇꯥꯔꯦ? 0꯫ ꯑꯗꯨ ꯇꯥꯔꯗꯤ ꯀꯌꯥ ꯇꯥꯔꯦ ꯁꯦ? ꯃꯥꯏꯅꯁ 4 ꯇꯥꯔꯦ꯫ ꯌꯥꯔꯦꯀꯣ ꯁꯤꯃ? ꯅꯦꯛꯁ, ꯃꯊꯪꯗ ꯑꯃꯨꯛ ꯁꯤꯒꯤ ꯑꯃꯨꯛ ꯄꯨꯊꯣꯛꯁꯤ꯫ ꯁꯤꯒꯤ ꯄꯨꯊꯣꯛꯀꯦꯗꯤ ꯁꯤꯒ ꯁꯤꯒ ꯑꯃꯨꯛ ꯀꯛꯈ꯭ꯔꯅꯤ꯫ ꯌꯥꯔꯦꯀꯣ ꯁꯦ? ꯀꯛꯈ꯭ꯔ ꯃꯇꯨꯡꯗ ꯀꯩꯗꯧꯕ? 4 ꯏꯟꯇꯨ ꯀꯌꯥ? 2꯫ ꯀꯌꯥ ꯇꯥꯔꯦ ꯁꯦ? 8 ꯇꯥꯔꯅꯤ꯫ ꯑꯗꯒꯤ ꯁꯤꯒꯤꯁꯨ ꯀꯌꯥ ꯇꯥꯔꯅꯤ? 7꯫ ꯁꯤꯗꯤ 7 ꯇꯥꯔꯦ꯫ ꯑꯗꯣ ꯃꯁꯥꯒꯤ ꯃꯥꯏꯅꯁ ꯑꯃꯨꯛ 7 ꯂꯥꯛꯑꯅꯤ, ꯏꯀ꯭ꯋꯦꯜ ꯇꯨ ꯀꯌꯥ ꯇꯥꯔꯦ ꯁꯦ? 1꯫ ꯁꯨꯃꯥꯏꯅ ꯇꯧꯔꯒ A21, A21 ꯍꯥꯏ ꯇꯥꯔꯒꯗꯤ ꯁꯤꯒꯤ ꯑꯃꯨꯛ ꯌꯦꯡꯗꯣꯏꯕ, ꯁꯤꯒꯤ 4 ꯁꯤꯒꯤ꯫ ꯑꯗꯨꯗꯤ ꯁꯨꯃꯥꯏꯅ ꯇꯧꯔꯁꯦ, ꯁꯤꯒ ꯁꯤꯒ ꯀꯛꯈ꯭ꯔꯁꯦ, ꯁꯤ ꯃꯨꯊꯠꯀꯦꯀꯣ꯫ ꯁꯤꯁꯤꯒ ꯁꯤꯁꯤ ꯀꯛꯈ꯭ꯔꯁꯦ, ꯂꯦꯝꯍꯧꯔꯤꯕ ꯃꯔꯤꯁꯤꯗ ꯏꯟꯇꯨ ꯇꯧꯅꯔꯁꯦ꯫ ꯑꯗꯨꯗꯤ 1 ꯃꯥꯏꯅꯁ 6꯫ ꯑꯗꯨꯗꯤ 1 ꯃꯥꯏꯅꯁ ꯀꯌꯥ? 6꯫ ꯑꯗꯨꯗꯤ ꯀꯌꯥ ꯇꯥꯔꯦ ꯁꯦ? ꯃꯥꯏꯅꯁ 5 ꯇꯥꯕ꯭ꯔꯥ? ꯃꯁꯥꯒꯤ ꯃꯥꯏꯅꯁ ꯑꯃ ꯀꯌꯥ ꯇꯥꯔꯅꯤ? 5꯫ ꯍꯥꯏꯖꯤꯟꯒꯦꯀꯣ ꯁꯨꯃꯥꯏꯅ ꯅꯨꯡꯉꯥꯏꯅꯕ꯫ ꯅꯦꯛꯁ, ꯃꯊꯪꯗ A22, A22 ꯁꯤꯃꯨꯛ ꯌꯦꯡꯁꯦꯕ꯫ ꯁꯤꯗ ꯑꯃꯨꯛ ꯁꯤꯁꯤꯒ ꯁꯤꯒ ꯗꯤꯂꯦꯠ ꯇꯧꯈ꯭ꯔꯁꯦ ꯑꯅꯤꯁꯦ꯫ ꯑꯗꯨꯗꯤ ꯁꯤ ꯀꯌꯥ ꯇꯥꯔꯅꯤ? 2 ꯃꯥꯏꯅꯁ 21 ꯇꯥꯏꯀꯣ ꯁꯦ꯫ ꯑꯗꯨꯗꯤ 2 ꯏꯔꯁꯦ, ꯃꯥꯏꯅꯁ ꯍꯥꯏꯔꯒ ꯃꯥꯏꯅꯁ 21ꯅꯦ꯫ ꯑꯗꯨꯗꯤ ꯀꯌꯥ ꯂꯥꯛꯑꯅꯤ? ꯄ꯭ꯂꯁ 21꯫ ꯑꯗꯨꯗꯤ ꯀꯌꯥ ꯇꯥꯔꯦ ꯁꯦ? 23꯫ ꯌꯥꯏꯀꯣ ꯁꯦ? ꯁꯤꯒꯤ ꯃꯑꯣꯡꯁꯤꯗ ꯑꯩ ꯁꯠ ꯁꯠ ꯄꯨꯊꯣꯛꯑꯒꯦꯀꯣ, ꯑꯇꯩ ꯃꯈꯥ ꯇꯥꯕꯁꯤꯗꯤ꯫ ꯑꯗꯨꯒ ꯑꯦꯗꯖꯣꯏꯟ ꯏꯁꯦ꯫ ꯌꯥꯔꯦꯀꯣ ꯁꯦ? ꯁꯨꯃꯥꯏꯅ ꯇꯧꯁꯦ꯫ ꯑꯩ ꯁꯤ ꯂꯣꯏ ꯄꯨꯊꯣꯛꯑꯦ꯫ ꯁꯤꯕꯨ ꯄꯨꯊꯣꯛꯑꯝꯕꯅꯦ ꯑꯩꯅ, ꯃꯈꯥ ꯇꯥꯕꯁꯤꯅ ꯁꯠ ꯁꯠ ꯄꯨꯊꯣꯛꯈ꯭ꯔꯦ꯫ ꯌꯥꯔꯦꯀꯣ ꯁꯦ? ꯁꯤꯃ ꯂꯩꯔꯦ꯫ ꯍꯧꯖꯤꯛ ꯇꯧꯗꯣꯏꯁꯤꯅ ꯑꯦꯗꯖꯣꯏꯟ ꯀꯃꯥꯏꯅ ꯏꯗꯣꯏꯅꯣ? ꯁ꯭ꯋꯥꯏꯗ ꯏꯒꯦꯀꯣ ꯑꯦꯗꯖꯣꯏꯟꯁꯦ꯫ ꯑꯦꯗꯖꯣꯏꯟ A, ꯑꯦꯗꯖꯣꯏꯟ A ꯀꯃꯥꯏꯅ ꯏꯗꯣꯏꯅꯣ? ꯌꯦꯡꯁꯤꯀꯣ, ꯃꯥꯁꯦ ꯃꯦꯇ꯭ꯔꯤꯛꯁ ꯑꯃꯅꯦ ꯍꯥꯏꯕꯅꯤꯀꯣ꯫ ꯅꯣꯏꯅ ꯏꯕ ꯃꯇꯝꯗꯀꯣ, ꯑꯩꯅ ꯁꯨꯃꯥꯏꯅ ꯌꯨꯡꯅ ꯏꯍꯧꯕꯒꯤ ꯅꯨꯡꯉꯥꯏꯕ ꯑꯃꯅꯀꯣ, ꯁꯤꯟꯕ ꯃꯇꯝꯗ ꯚꯦꯂꯨꯁꯦ ꯁꯨꯃꯥꯏꯅ ꯌꯨꯡꯅ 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 ꯇꯥꯔꯛꯏꯕ ꯚꯦꯂꯨ, ꯁꯤꯗ ꯑꯍꯨꯝ ꯇꯥꯔꯛꯑꯦ, ꯁꯤꯗꯁꯨ ꯑꯍꯨꯝ ꯇꯥꯔꯛꯑꯦ, ꯁꯤꯗꯁꯨ ꯑꯍꯨꯝ ꯇꯥꯔꯛꯇ꯭ꯔꯥ? ꯁꯨꯃꯥꯏꯅ ꯇꯧꯔꯒ ꯀꯂꯝ ꯅꯥꯏꯅ ꯏꯊꯣꯛꯁꯦꯕ꯫ ꯌꯥꯏꯀꯣ ꯁꯦ? ꯍꯥꯏꯕꯗꯤ ꯀꯌꯥ ꯂꯥꯛꯑꯅꯤ? ꯃꯥꯏꯅꯁ 1, ꯃꯥꯏꯅꯁ 4, 1꯫ ꯁꯤꯗꯅ 5, 23, ꯑꯗꯨꯒ ꯀꯌꯥ? ꯃꯥꯏꯅꯁ 11꯫ ꯑꯗꯨꯒ 3, 12, ꯃꯥꯏꯅꯁ 6꯫ ꯁꯨꯃꯥꯏꯅ ꯇꯧꯔꯒ ꯑꯦꯗꯖꯣꯏꯟ ꯄꯨꯊꯣꯛꯑꯦꯕ꯫ ꯇꯧꯕꯇꯕꯨ ꯑꯩꯅ ꯍꯧꯖꯤꯛ ꯀꯔꯤ ꯄꯨꯊꯣꯛꯑꯦꯕ? ꯑꯦꯗꯖꯣꯏꯟ ꯍꯥꯟꯅ ꯄꯨꯊꯣꯛꯑꯦꯀꯣ꯫ ꯑꯦꯛꯖꯥꯝꯗꯗꯤ ꯑꯦꯗꯖꯣꯏꯟ ꯍꯥꯟꯅ ꯄꯨꯊꯣꯛꯀꯅꯨ꯫ ꯑꯩꯒꯤꯁꯤꯗꯤ ꯚꯤꯗꯤꯑꯣ ꯑꯣꯏꯕꯅꯤꯅ ꯃꯌꯥꯝ ꯁꯥꯡꯈꯤꯗꯧꯔꯦ, ꯑꯦꯗꯖꯣꯏꯟ ꯐꯥꯎ ꯄꯨꯊꯣꯛꯄ ꯇꯥꯍꯧꯒꯦ ꯍꯥꯏꯕꯒꯤ ꯑꯩꯅ ꯑꯦꯗꯖꯣꯏꯟ ꯄꯨꯊꯣꯛꯄꯒꯤ ꯋꯥꯅꯤ꯫ ꯑꯦꯛꯖꯥꯝꯗꯗꯤ ꯀꯩꯗꯧꯕ? ꯗꯤꯇꯔꯃꯤꯅꯦꯟ ꯍꯥꯟꯅ ꯄꯨꯊꯣꯛꯑꯣꯕ꯫ ꯌꯥꯔꯦꯀꯣ? ꯁꯤ ꯀꯔꯤ ꯃꯔꯝꯒꯤꯅꯣ ꯍꯥꯏ ꯇꯥꯔꯒꯗꯤ, ꯗꯤꯇꯔꯃꯤꯅꯦꯟꯗꯨꯗ ꯀꯩꯒꯨꯝꯕ 0 ꯇꯥꯈ꯭ꯔꯒꯗꯤ, ꯏꯐꯅꯤꯀꯣ, ꯏꯐ ꯀꯩꯒꯨꯝꯕ 0 ꯇꯥꯔꯝꯃꯒꯗꯤ ꯅꯪ ꯑꯦꯗꯖꯣꯏꯟ ꯄꯨꯊꯣꯛꯄꯒꯤ ꯃꯊꯧ ꯇꯥꯗ꯭ꯔꯦꯕ꯫ ꯀꯔꯤ ꯃꯔꯝꯒꯤ? ꯏꯟꯚꯔꯁ ꯑꯦꯛꯖꯤꯁ ꯇꯧꯗ꯭ꯔꯦꯕ꯫ ꯌꯥꯔꯦꯀꯣ? ꯑꯗꯨꯅ ꯗꯤꯇꯔꯃꯤꯅꯦꯟ 0 ꯇꯥꯕ꯭ꯔꯥ ꯇꯥꯗ꯭ꯔꯥ ꯌꯦꯡꯍꯧꯒꯗꯕꯅꯦꯕ ꯍꯥꯟꯅ꯫ ꯑꯗꯨꯕꯨ ꯑꯩ ꯍꯧꯖꯤꯛ ꯍꯣꯠꯄꯗ ꯇꯧꯗ꯭ꯔꯦ ꯍꯥꯏꯅ ꯅꯣꯏꯗꯤ ꯇꯧꯗꯕ ꯇꯧꯒꯅꯨ꯫ ꯗꯤꯇꯔꯃꯤꯅꯦꯟ ꯍꯥꯟꯅ ꯄꯨꯊꯣꯛꯁꯦꯕ꯫ ꯌꯥꯔꯦꯀꯣ? ꯁꯦ ꯗꯤꯇꯔꯃꯤꯅꯦꯟ ꯄꯨꯊꯣꯛꯄꯗꯤ ꯍꯥꯟꯅ ꯇꯥꯛꯈ꯭ꯔꯕꯅꯦ, ꯑꯩꯅ ꯅꯧꯅ ꯄꯨꯊꯣꯛꯑ ꯂꯩꯇ꯭ꯔꯕꯅꯦꯀꯣ꯫ ꯑꯗꯨꯗꯤ ꯍꯧꯖꯤꯛ ꯀꯩꯒꯨꯝꯕ ꯗꯤꯇꯔꯃꯤꯅꯦꯟ A ꯁꯤ ꯀꯩꯗꯧꯕ? 0 ꯇꯥꯔꯝꯗ꯭ꯔꯥ ꯂꯧꯔꯁꯦ꯫ ꯑꯩ ꯄꯨꯊꯣꯛꯑꯔꯣꯏꯒꯦ, ꯀꯌꯥꯅꯣꯝ ꯇꯥꯖꯔꯝꯃꯅꯤ, 0 ꯇꯥꯔꯤꯕ꯭ꯔꯥ ꯅꯠꯇ꯭ꯔꯒ ꯇꯥꯗ꯭ꯔꯤꯕ꯭ꯔꯥ ꯑꯃ ꯂꯩꯖꯔꯝꯃꯅꯤ꯫ ꯑꯗꯨꯗꯤ ꯍꯣꯔꯦꯟ ꯏꯟꯚꯔꯁ ꯄꯨꯊꯣꯛꯄ ꯃꯇꯝꯗ ꯀꯩ ꯍꯥꯏꯕ? ꯁ꯭ꯋꯥꯏꯁꯦ ꯃꯨꯊꯠꯀꯦꯀꯣ꯫ A ꯏꯟꯚꯔꯁꯁꯦ 1 ꯕꯥꯏ ꯗꯤꯇꯔꯃꯤꯅꯦꯟ A ꯍꯥꯏꯔꯒ ꯀꯩ ꯊꯝꯃꯦꯕ? ꯑꯦꯖꯣꯏꯟ A꯫ ꯑꯗꯨ ꯑꯦꯖꯣꯏꯟ ꯁꯤꯗ ꯄꯨꯊꯣꯛꯈ꯭ꯔꯦ, ꯑꯩ ꯊꯝꯕꯤꯔꯅꯤ ꯑꯦꯖꯣꯏꯟꯁꯦ꯫ ꯑꯗꯨ 1 ꯕꯥꯏ ꯑꯩ ꯗꯤꯇꯔꯃꯤꯅꯦꯟ ꯚꯦꯂꯨꯗꯨ ꯀꯌꯥ ꯇꯥꯏꯅꯣ ꯁꯤ ꯊꯝꯕꯤꯔ ꯂꯣꯏꯔꯦ꯫ ꯁꯤꯅꯦꯕ ꯑꯩꯈꯣꯏ ꯏꯟꯚꯔꯁ ꯄꯨꯊꯣꯛꯄ ꯍꯥꯏꯁꯦ꯫ ꯌꯥꯝ ꯂꯥꯏꯅ ꯄꯨꯊꯣꯛꯄ ꯌꯥꯔꯅꯦꯕ ꯁꯤꯗ ꯑꯣꯏꯔꯒꯗꯤ꯫ ꯌꯥꯔꯦꯀꯣ ꯁꯦ? ꯑꯗꯨꯅ ꯐꯥꯔꯁ ꯄ꯭ꯔꯥꯏꯌꯣꯔꯤꯇꯤ ꯀꯅꯥ ꯄꯤꯁꯦꯕ? ꯗꯤꯇꯔꯃꯤꯅꯦꯟ ꯍꯥꯟꯅ ꯄꯨꯊꯣꯛꯁꯦꯕ꯫ ꯗꯤꯇꯔꯃꯤꯅꯦꯟꯗ 0 ꯇꯥꯈ꯭ꯔꯒꯗꯤ ꯑꯦꯖꯣꯏꯟ ꯄꯨꯊꯣꯛꯄꯒꯤ ꯃꯊꯧ ꯇꯥꯗ꯭ꯔꯦ, ꯃꯔꯝꯗꯤ ꯏꯟꯚꯔꯁ ꯑꯦꯛꯖꯤꯁ ꯇꯧꯗ꯭ꯔꯦꯕ꯫ ꯑꯗꯨꯒ ꯗꯤꯇꯔꯃꯤꯅꯦꯟ 0 ꯇꯥꯔꯝꯗ꯭ꯔꯒꯗꯤ ꯑꯦꯖꯣꯏꯟ ꯄꯨꯊꯣꯛꯄꯒꯤ ꯁ꯭ꯇꯦꯞꯁ ꯇꯧꯔꯅꯤ, ꯑꯦꯖꯣꯏꯟ ꯄꯨꯊꯣꯛꯄꯤꯔꯅꯤ, ꯑꯗꯨꯒ ꯏꯟꯚꯔꯁ ꯄꯨꯊꯣꯛꯄꯗ 1 ꯕꯥꯏ ꯗꯤꯇꯔꯃꯤꯅꯦꯟ A ꯀꯩ ꯊꯝꯕ? ꯑꯦꯖꯣꯏꯟ A ꯊꯝꯕꯤꯔꯝꯃꯒ 1 ꯕꯥꯏ ꯗꯤꯇꯔꯃꯤꯅꯦꯟ ꯀꯌꯥ ꯊꯝꯃꯤꯅꯣ ꯑꯩꯈꯣꯏ ꯍꯥꯏꯐꯦꯠꯇꯪ ꯑꯟꯁꯔꯗ ꯌꯦꯡꯉꯦꯀꯣ, ꯀꯌꯥ ꯇꯥꯏꯅꯣ ꯌꯦꯡꯊꯣꯛꯀꯦꯀꯣ꯫ ꯁꯨꯃꯥꯏꯅ ꯇꯧꯔꯦ꯫ ꯁꯤꯒꯤ ꯗꯤꯇꯔꯃꯤꯅꯦꯟꯒꯤ ꯚꯦꯂꯨꯁꯦ ꯌꯦꯡꯕꯗ ꯗꯤꯇꯔꯃꯤꯅꯦꯟꯁꯦ -3 ꯇꯥꯕ ꯃꯥꯜꯂꯦ꯫ ꯁꯤ ꯄꯨꯊꯣꯛꯆꯔꯒ ꯌꯦꯡꯉꯨꯀꯣ, ꯗꯤꯇꯔꯃꯤꯅꯦꯟ ꯄꯨꯊꯣꯛꯄꯗꯤ ꯍꯥꯟꯅ ꯇꯥꯛꯈ꯭ꯔꯕꯅꯦ꯫ ꯑꯗꯨ ꯇꯥꯔꯒꯗꯤ ꯑꯩꯈꯣꯏ ꯀꯩ ꯊꯝꯗꯣꯏꯕ ꯁꯤꯗ? 1 ꯕꯥꯏ -3 ꯊꯝꯃꯅꯤ, ꯑꯗꯨꯒ ꯀꯌꯥ ꯇꯥꯕꯁꯦ? -1, -4, 1, 5, 23, -11, 3, 12, -6 ꯁꯨꯃꯥꯏꯅ ꯇꯧꯔꯒ ꯏꯟꯚꯔꯁ ꯄꯨꯊꯣꯛꯇꯣꯏꯅꯦꯕ꯫ ꯌꯥꯔꯦꯀꯣ ꯁꯦ? ꯑꯗꯨꯅ ꯀꯥꯎꯕ ꯌꯥꯗꯦ, ꯗꯤꯇꯔꯃꯤꯅꯦꯟ ꯍꯥꯟꯅ ꯄꯨꯊꯣꯛꯁꯦꯀꯣ꯫ ꯁꯨꯃꯥꯏꯅ ꯇꯧꯔꯒ ꯉꯁꯤꯒꯤ ꯃꯉꯥꯁꯨꯕ ꯄꯥꯔꯠꯁꯦ ꯁꯤꯗ ꯂꯣꯏꯁꯤꯟꯕ ꯇꯥꯔꯦ꯫ ꯑꯗꯨꯒ ꯇꯔꯨꯛꯁꯨꯕ ꯄꯥꯔꯠꯇ, ꯌꯥꯔꯦꯀꯣ, ꯑꯩꯈꯣꯏꯒꯤ ꯃꯊꯪ ꯑꯦꯄ꯭ꯂꯤꯀꯦꯁꯟ ꯇꯥꯏꯞ ꯃꯆꯥ ꯑꯃꯈꯛ ꯌꯥꯎꯔꯤ, ꯃꯗꯨꯒ ꯗꯤꯇꯔꯃꯤꯅꯦꯟ ꯂꯣꯏꯁꯤꯟꯗꯣꯏꯅꯤ꯫ ꯑꯗꯨꯅ ꯍꯧꯖꯤꯛ ꯈꯪꯗꯕ, ꯗꯥꯎꯠ ꯂꯩꯕ, ꯅꯨꯡꯉꯥꯏꯇꯕ ꯃꯌꯥꯝ ꯂꯩꯔꯒꯁꯨ ꯑꯩꯈꯣꯏ ꯀꯃꯦꯟꯗ ꯁꯨꯝ ꯍꯥꯏꯕꯤꯔꯛꯑꯣ꯫ ꯀꯃꯦꯟꯗ ꯅꯠꯇ꯭ꯔꯒꯁꯨ ꯑꯩꯅ ꯑꯩꯒꯤ ꯍꯧꯖꯤꯛ ꯚꯤꯗꯤꯑꯣꯁꯤꯒꯤ ꯗꯦꯁꯀ꯭ꯔꯤꯞꯁꯟꯗ ꯑꯩꯒꯤ ꯋꯥꯠꯁꯑꯞ ꯂꯤꯡꯛ ꯄꯤꯔꯛꯀꯅꯤ, ꯃꯗꯨꯗ ꯑꯩꯈꯣꯏꯅ ꯅꯝꯕꯤꯔꯒ ꯋꯥꯠꯁꯑꯞꯀꯤ ꯊ꯭ꯔꯨꯗ ꯍꯪꯕꯤꯔꯛꯄꯁꯨ ꯌꯥꯒꯅꯤ꯫ ꯑꯗꯨꯕꯨ ꯀꯣꯜꯗꯤ ꯇꯧꯕꯤꯔꯛꯀꯅꯨ, ꯑꯗꯨꯝ ꯋꯥꯠꯁꯑꯞ ꯈꯛ, ꯑꯩꯈꯣꯏ ꯃꯦꯁꯦꯖ ꯈꯛꯇꯪ ꯑꯣꯏꯅ ꯊꯥꯕꯤꯔꯛꯑꯣꯕ꯫ ꯌꯥꯔꯦꯀꯣ ꯁꯦ? ꯑꯗꯨꯒ ꯀꯔꯤ ꯀꯔꯤ ꯈꯪ ꯈꯪꯗ ꯇꯥꯟꯅꯔꯁꯦ꯫ ꯌꯥꯔꯦꯀꯣ ꯁꯦ? ꯑꯗꯨꯅ ꯉꯁꯤꯒꯤꯗꯤ ꯃꯇꯥꯡꯁꯤ ꯂꯣꯏꯁꯤꯟꯖꯔꯒꯦ꯫ Thank you.